ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯤ ꯕꯤꯀꯥꯁ ꯅꯤꯡꯊꯧꯅ ꯃꯌꯥꯝꯕꯨ ꯏꯀꯣꯛꯅꯣꯅ ꯇꯔꯥꯝ ꯅꯣꯛꯆꯩ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏꯇꯝꯕ ꯍꯥꯏꯔꯤꯕ ꯋꯥꯔꯤ ꯑꯁꯤ 124 ꯁꯨꯕ ꯁꯔꯨꯛ ꯑꯗꯨ ꯄꯨꯗꯨꯅ ꯂꯥꯛꯆꯔꯤ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ ꯃꯤꯁꯤꯛ ꯃꯤꯔꯥꯈꯣꯜ ꯇꯥꯗ꯭ꯔꯕ ꯑꯍꯤꯡꯒꯤ ꯃꯇꯝꯗ ꯁꯛꯇꯥꯕ ꯇꯤꯟ ꯀꯥꯡ ꯑꯃꯗꯤ ꯂꯝꯂꯛꯀꯤ ꯁꯥ ꯀꯩꯒꯤ ꯃꯈꯣꯜ ꯅꯠꯇꯅ ꯑꯇꯩ ꯀꯔꯤꯁꯨ ꯇꯥꯕ ꯐꯪꯗ꯭ꯔꯕꯗ ꯄꯥꯎꯊꯥꯃꯩ ꯑꯗꯨ ꯃꯁꯥꯗꯨ ꯀꯤꯕ ꯑꯁꯨꯝ ꯑꯁꯨꯝ ꯍꯦꯟꯖꯤꯜꯂꯛꯂꯝꯃꯤ ꯅꯤꯄꯥ ꯑꯣꯏꯖꯔꯕꯁꯨ ꯇꯥꯟꯐꯝ ꯑꯁꯤꯗꯗꯤ ꯀꯔꯝꯅꯗꯤ ꯀꯤꯔꯣꯏ ꯃꯈꯨꯠ ꯅꯥꯃꯅ ꯃꯩꯔꯥ ꯑꯗꯨ ꯄꯥꯏꯔꯒ ꯃꯈꯨꯠ ꯅꯥꯃꯅ ꯃꯍꯥꯛꯀꯤ ꯄꯣꯠꯌꯣꯝ ꯊꯌꯣꯝ ꯑꯗꯨ ꯃꯅꯪꯒꯜ ꯑꯗꯨꯗ ꯌꯥꯟꯁꯤꯟꯈ꯭ꯔꯦ ꯈꯥꯎꯗꯨ ꯑꯗꯨꯒ ꯃꯍꯥꯛ ꯃꯆꯤꯜ ꯑꯗꯨꯗ ꯊꯛ ꯊꯛ ꯅꯤꯛꯅ ꯑꯁꯨꯝꯅꯗꯤ ꯁꯣꯜꯂꯤ ꯑꯃꯥꯏꯕ ꯇꯣꯂꯦꯟꯅ ꯊꯥꯔꯛꯄꯅꯤ ꯑꯩ ꯑꯃꯥꯏꯕ ꯇꯣꯂꯦꯟꯅ ꯊꯥꯔꯛꯄꯅꯤ ꯑꯩꯒꯤ ꯂꯩꯈꯤꯗ꯭ꯔꯕ ꯏꯆꯥꯒꯤ ꯁꯛꯇꯝ ꯂꯧꯗꯨꯅ ꯂꯥꯛꯏꯕ ꯅꯪ ꯑꯩꯒꯤ ꯏꯅꯥꯛꯇ ꯆꯪꯂꯛꯀꯅꯨ ꯑꯩꯒꯤ ꯊꯕꯥꯛꯇꯁꯨ ꯃꯔꯝ ꯇꯥꯅ ꯃꯈꯣꯡꯅ ꯅꯦꯠꯇꯨꯅ ꯁꯥꯟꯅꯔꯝꯂꯤꯕ ꯑꯩꯕꯨ ꯃꯐꯝ ꯑꯁꯤꯗꯃꯛ ꯄꯟꯊꯥꯅ ꯂꯩꯊꯕꯁꯤꯅ ꯑꯆꯨꯝꯕꯕꯨ ꯑꯣꯏꯒꯗ꯭ꯔꯅꯤ ꯀꯥꯟꯅꯗꯦ ꯑꯍꯤꯡꯒꯤ ꯃꯇꯝꯁꯤꯗ ꯑꯩ ꯃꯁꯤꯒꯤ ꯄꯥꯠ ꯑꯁꯤ ꯂꯥꯟꯗꯨꯅ ꯆꯠꯅꯕ ꯊꯧꯔꯥꯡ ꯇꯧꯗꯕ ꯌꯥꯗꯦ ꯑꯁꯤ ꯍꯥꯏꯔꯒ ꯄꯥꯠ ꯑꯗꯣꯝꯗ ꯃꯃꯥꯏꯗꯣ ꯍꯥꯏꯐꯦꯠ ꯂꯩꯊꯣꯛꯂꯨꯕ ꯃꯇꯝꯗ ꯃꯍꯥꯛꯀꯤ ꯃꯃꯥꯡ ꯋꯥꯏꯗ ꯇꯨꯋꯠ ꯀꯔꯤꯒꯨꯝꯕ ꯑꯃ ꯁꯣꯔꯣ ꯁꯣꯔꯣ ꯂꯥꯎꯅ ꯆꯦꯟꯗꯨꯅ ꯁꯝꯈꯤꯕꯗꯨ ꯇꯥꯔꯦ ꯄꯣꯛꯊꯥ ꯃꯃꯥꯏꯗꯨ ꯂꯩꯁꯤꯜꯂꯒ ꯌꯦꯡꯉꯤ ꯀꯔꯤꯁꯨ ꯎꯗꯦ ꯃꯐꯝ ꯑꯗꯨꯋꯥꯏꯗꯨꯗ ꯍꯧꯔꯤꯕ ꯅꯥꯄꯤ ꯍꯥꯕꯨꯡꯁꯤꯡ ꯑꯗꯨ ꯂꯦꯡ ꯂꯦꯡ ꯆꯠꯂꯤ ꯑꯩꯅ ꯀꯤ ꯄꯥꯈꯠꯂꯨꯕꯒꯤ ꯀꯥꯟꯅꯗꯦ ꯄꯥꯠ ꯑꯁꯤꯕꯨ ꯂꯥꯟꯅꯕꯒꯤꯗꯃꯛꯇ ꯍꯤ ꯑꯃꯠꯇꯁꯨ ꯂꯩꯇꯦ ꯑꯗꯨꯗꯤ ꯀꯔꯝꯅ ꯇꯧꯒꯅꯤ ꯄꯥꯠ ꯑꯁꯤꯅ ꯀꯌꯥꯝ ꯂꯨꯕ ꯉꯥꯏꯈꯣ ꯋꯥꯈꯜꯁꯤ ꯁꯣꯏꯅꯔꯤ ꯉꯥꯏꯍꯥꯛꯀꯤ ꯃꯃꯥꯡꯗ ꯑꯩꯅ ꯃꯪꯈꯤꯕ ꯃꯪ ꯑꯗꯨ ꯄꯥꯠ ꯑꯁꯤꯗ ꯊꯣꯛꯍꯩꯗꯕ ꯑꯗꯨꯒꯨꯝꯂꯕ ꯊꯧꯗꯣꯛ ꯑꯗꯨ ꯊꯣꯛꯅ ꯎꯈꯤꯕꯅꯤ ꯄꯥꯠ ꯑꯁꯤ ꯂꯥꯟꯕ ꯌꯥꯔꯣꯏꯗꯧꯔꯤ ꯑꯗꯨ ꯑꯣꯏꯕ ꯇꯥꯔꯕꯗꯤ ꯃꯐꯝ ꯑꯁ꯭ꯋꯥꯏꯁꯤ ꯊꯥꯗꯣꯛꯂꯝꯂꯒ ꯁꯨꯝ ꯑꯋꯥꯡ ꯄꯥꯡꯒ ꯄꯠꯌꯥ ꯁꯣꯝꯗ ꯑꯣꯏꯅ ꯆꯠꯂꯒ ꯑꯩꯒꯤ ꯇꯥꯡꯖꯐꯝ ꯑꯃ ꯊꯤꯔꯨꯔꯣꯏ ꯄꯟꯊꯕꯗꯧꯗꯨ ꯄꯥꯎꯊꯥꯃꯩ ꯈꯣꯡ ꯌꯥꯡꯁꯟꯅ ꯃꯍꯥꯛ ꯄꯥꯠ ꯑꯗꯨꯒꯤ ꯑꯋꯥꯡ ꯄꯥꯡ ꯃꯆꯤ ꯑꯔꯣꯝꯗ ꯑꯃꯨꯛ ꯆꯠꯈ꯭ꯔꯦ ꯃꯇꯝꯗꯤ ꯑꯗꯨꯝ ꯍꯧꯖꯤꯟꯈꯤꯕꯅ ꯑꯍꯤꯡ ꯆꯕꯨꯛꯀꯤ ꯃꯇꯝ ꯍꯥꯏꯕꯗꯣ ꯑꯣꯏꯁꯤꯜꯂꯛꯂꯝꯃꯤ ꯅꯥꯀꯜ ꯑꯃꯔꯣꯝꯗꯅ ꯀꯥꯔꯣꯡ ꯑꯗꯨ ꯃꯁꯥꯗꯣ ꯑꯌꯣꯟꯅ ꯍꯦꯛ ꯆꯜꯂꯔꯤ ꯂꯥꯏ ꯄꯥꯔꯤ ꯑꯗꯨꯁꯨ ꯉꯁꯥꯏ ꯃꯈꯩ ꯄꯣꯊꯥꯕ ꯌꯥꯕ ꯄꯣꯊꯥꯔꯕ ꯃꯇꯨꯡ ꯑꯍꯤꯡ ꯆꯕꯨꯛ ꯑꯁꯤꯗ ꯃꯍꯥꯛ ꯑꯗꯨ ꯃꯤꯀꯞ ꯊꯣꯛꯂꯛꯄꯅꯤ ꯏꯁꯥꯁꯤꯗꯤ ꯑꯩ ꯐꯅ ꯀꯨꯏꯅ ꯇꯨꯝꯊꯣꯛꯂꯤꯕ ꯃꯥꯜꯂꯤꯗꯅ ꯍꯩ ꯅꯈꯣꯏꯁꯤꯡꯁꯨ ꯂꯩꯔꯤꯕ꯭ꯔꯥ ꯆꯠꯂꯣ ꯅꯈꯣꯏꯁꯨ ꯄꯣꯊꯥꯖꯔꯣ ꯆꯠꯂꯣ ꯃꯔꯣꯏ ꯃꯅꯥꯎꯁꯤꯡ ꯑꯗꯨꯁꯨ ꯐꯃꯥꯡ ꯑꯗꯨꯗ ꯐꯝꯗꯅ ꯂꯦꯞꯇꯅ ꯎꯏꯗꯅ ꯂꯩꯔꯝ ꯀꯥꯔꯣꯡꯅ ꯅꯥꯀꯜ ꯑꯇꯣꯞꯄ ꯐꯃꯨꯡ ꯑꯃꯗ ꯍꯤꯞꯍꯜꯂꯤꯕ ꯑꯁꯨꯝꯅ ꯊꯧꯗꯥꯕꯗꯒꯤ ꯃꯅꯥꯏ ꯃꯔꯣꯏ ꯃꯅꯥꯎꯁꯤꯡ ꯑꯗꯨ ꯊꯣꯛꯈ꯭ꯔꯦ ꯂꯥꯏ ꯄꯥꯔꯤ ꯑꯗꯨ ꯍꯟꯅ ꯌꯦꯡꯊꯣꯔꯛꯄꯗ ꯀꯥꯔꯣꯡꯕꯨ ꯎꯔꯨꯔꯦ ꯀꯥꯔꯣꯡ ꯎꯕꯗ ꯃꯍꯥꯛ ꯑꯗꯨ ꯃꯁꯥꯗꯨ ꯇꯨꯁꯨꯝ ꯉꯁꯥꯏ ꯀꯥꯔꯣꯡꯅ ꯃꯍꯥꯛꯄꯨ ꯀꯟꯕꯤꯈꯤꯕ ꯀꯥꯔꯣꯡꯒꯤ ꯃꯑꯣꯡ ꯃꯇꯧ ꯃꯍꯥꯛꯅ ꯂꯥꯡꯑꯣꯟꯈꯤꯕꯗꯨ ꯅꯤꯡꯁꯤꯡ ꯃꯊꯟꯇ ꯋꯥꯍꯪ ꯀꯌꯥꯁꯨ ꯍꯪꯖꯩ ꯅꯤꯄꯥ ꯑꯁꯤꯕꯨ ꯀꯅꯥꯅꯣ ꯀꯔꯤ ꯂꯝꯗꯒꯤ ꯈꯣꯡꯗꯣꯏ ꯏꯍꯨꯜ ꯇꯝꯂꯛꯄꯅꯣ ꯑꯆꯝꯕ ꯃꯤꯗꯤ ꯅꯠꯇꯦ ꯀꯕꯣ ꯀꯩ ꯂꯥꯡꯑꯣꯟꯕ ꯉꯝꯕ ꯈꯣꯌꯨꯝ ꯂꯥꯏ ꯈꯨꯅꯦ ꯁꯥꯒꯨꯝ ꯃꯁꯥ ꯄꯥꯟꯕ ꯑꯉꯧꯕ ꯃꯆꯨꯒꯤ ꯀꯕꯣ ꯀꯩꯕꯨ ꯂꯥꯡꯑꯣꯟꯕ ꯉꯝꯕꯅ ꯅꯍꯥꯛ ꯀꯅꯥꯅꯣ ꯀꯗꯥꯏꯗꯒꯤ ꯂꯥꯛꯄꯅꯣ ꯍꯥꯏꯕꯗꯣ ꯃꯀꯨꯞ ꯇꯥꯅ ꯑꯩ ꯍꯪꯗꯣꯛꯇꯕ ꯌꯥꯗꯦ ꯆꯤꯛꯈ꯭ꯔꯦꯗ ꯏꯁꯥꯁꯦ ꯈꯖꯤꯛ ꯃꯐꯩ ꯑꯃ ꯐꯥꯎꯕ ꯂꯦꯡꯕ ꯌꯥꯗꯕꯅꯤ ꯇꯧꯔꯤꯕꯁꯤ ꯉꯁꯤꯗꯤ ꯑꯩꯒꯤ ꯅꯥꯄꯜꯕꯨ ꯌꯩꯊꯦꯛꯀꯦ ꯍꯥꯏꯗꯅ ꯂꯥꯏꯔꯦꯜ ꯂꯤꯟꯖꯥꯎꯗꯨꯅꯁꯨ ꯈꯜꯂꯝꯂꯤꯗꯅ ꯊꯥꯕꯨꯝ ꯑꯍꯨꯝꯒꯤ ꯃꯃꯥꯡꯗꯒꯤ ꯏꯅꯥꯏ ꯏꯔꯣꯏ ꯏꯅꯥꯎ ꯃꯌꯥꯝ ꯆꯪꯗꯨꯅ ꯆꯥꯎꯔꯕ ꯂꯥꯏꯔꯦꯜ ꯂꯤꯟꯖꯥꯎꯗꯨꯕꯨ ꯁꯨꯛꯂꯕ ꯂꯣꯛꯁꯛꯇꯨꯗꯒꯤ ꯌꯥꯔꯧ ꯂꯥꯡ ꯊꯥꯛꯇꯨꯅ ꯐꯥꯗꯨꯅ ꯊꯝꯈꯤꯕ ꯉꯁꯤꯗꯤ ꯑꯩꯕꯨ ꯍꯥꯠꯂꯝꯒꯗꯕ ꯈꯖꯤꯛꯇ ꯉꯥꯏꯗ ꯀꯥꯔꯣꯡ ꯑꯗꯨꯗꯤ ꯅꯥꯀꯜ ꯑꯣꯏꯔꯣꯝꯗ ꯆꯦꯞꯂꯒ ꯃꯍꯥꯛꯀꯤ ꯌꯦꯠ ꯊꯪꯕ ꯁꯥꯒꯜ ꯃꯔꯨꯕꯗꯨ ꯇꯣꯡꯈꯠꯅ ꯃꯈꯨꯠ ꯌꯦꯠ ꯊꯪꯕꯗꯨ ꯇꯦꯛꯅ ꯃꯍꯥꯛ ꯑꯌꯣꯟꯅ ꯍꯦꯛ ꯆꯜꯂꯒ ꯂꯩꯔꯤꯕ ꯃꯇꯝ ꯑꯁꯤꯗ ꯂꯥꯏ ꯄꯥꯔꯤ ꯑꯗꯨ ꯋꯥꯈꯜ ꯑꯃ ꯈꯪꯅꯤꯡ ꯅꯤꯡꯁꯤꯡꯉꯛꯑꯝꯃꯤ ꯉꯥꯏꯈꯣ ꯑꯩꯅ ꯅꯍꯥꯟꯋꯥꯏ ꯇꯣꯛꯉꯥꯑꯣꯏ ꯀꯩꯑꯣꯏ ꯅꯤꯟꯕꯨ ꯇꯥꯈꯤꯕꯗ ꯃꯍꯥꯛ ꯑꯃꯥꯏꯕ ꯇꯣꯂꯦꯟꯅ ꯍꯥꯏꯕꯗꯨꯒꯤ ꯃꯍꯥꯛꯀꯤ ꯃꯔꯨꯞ ꯂꯣꯏ ꯑꯃ ꯀꯕꯣ ꯀꯩ ꯂꯥꯡꯑꯣꯟꯕ ꯉꯝꯕ ꯑꯃꯁꯨ ꯂꯩ ꯍꯥꯏꯗꯨꯅ ꯇꯥꯈꯤ ꯃꯗꯨ ꯑꯣꯏꯔꯕ ꯁꯥꯠꯂ ꯅꯤꯄꯥ ꯑꯁꯤ
ꯃꯍꯥꯛꯀꯤ ꯀꯣꯜꯂꯣꯏ ꯃꯤꯡꯂꯦꯟꯗꯨꯕꯨ ꯀꯔꯤ? ꯑꯩꯗꯤ ꯀꯥꯎꯕꯨ ꯀꯥꯎꯏ ꯃꯁꯤꯒꯤ ꯅꯤꯄꯥ ꯑꯁꯤꯒꯤ ꯀꯣꯜꯂꯣꯏ ꯃꯤꯡꯂꯦꯟ ꯑꯩ ꯍꯪꯗ꯭ꯔꯤꯕ ꯃꯥꯜꯂꯦꯗꯅ. ꯍꯌꯦꯡ ꯏꯅꯨꯡ ꯇꯩꯅ ꯉꯥꯜꯂꯕ ꯀꯥꯟꯗ ꯄꯨꯛꯃꯦꯟ ꯄꯥꯎꯃꯤꯟꯅꯔꯒꯦ. ꯆꯤꯛꯈ꯭ꯔꯦꯗ ꯏꯁꯥꯁꯦ. ꯃꯗꯨꯒꯤ ꯂꯥꯏꯔꯦꯜ ꯂꯤꯟꯖꯥꯎꯗꯣ ꯁꯤꯕꯗ ꯃꯇꯤꯛ ꯆꯥꯕꯅꯤ. ꯑꯁꯨꯝꯅ ꯂꯥꯏ ꯄꯥꯔꯤ ꯑꯗꯨꯁꯨ ꯄꯦꯟꯗꯅ ꯋꯥꯍꯩ ꯀꯌꯥ ꯁꯣꯜꯂꯝꯂꯒ ꯑꯗꯨꯃꯛ ꯇꯨꯝꯊꯈ꯭ꯔꯦ. ꯑꯍꯤꯡ ꯏꯁꯤꯛ ꯍꯨꯟꯕ ꯃꯇꯝ. ꯃꯤꯑꯣꯏ ꯀꯅꯥꯁꯨ ꯃꯤꯋꯥꯈꯣꯜ ꯃꯤꯅꯤꯡꯈꯣꯜ ꯇꯥꯟꯅꯗ꯭ꯔꯕ ꯃꯇꯝ ꯑꯁꯤꯗ ꯇꯝꯌꯥꯊꯦꯜ ꯀꯧꯕꯅꯤ. ꯂꯨꯁꯤ ꯑꯗꯨꯗꯤ ꯃꯁꯥꯒꯤꯗꯃꯛ ꯈꯟꯕꯗ ꯑꯍꯤꯡ ꯀꯌꯥ ꯇꯨꯝꯗꯕꯅ ꯍꯦꯜꯂꯕꯅꯤ. ꯑꯗꯨꯕꯨ ꯑꯃꯥꯏꯕ ꯇꯣꯔꯦꯟꯗꯤ ꯃꯍꯥꯛ ꯈ꯭ꯔꯣꯛ ꯈ꯭ꯔꯣꯛ ꯅꯈꯣꯛꯅ ꯇꯨꯝꯂꯤ. ꯂꯨꯁꯤ ꯃꯍꯥꯛꯀꯤ ꯃꯅꯦꯡꯕ ꯇꯨꯝꯃꯤꯟꯅꯔꯝꯕꯗꯒꯤ ꯐꯃꯨꯡ ꯑꯗꯨꯗꯒꯤ ꯀꯨꯝꯊꯔꯛꯂꯤ. ꯃꯄꯨꯔꯣꯏꯕꯒꯤ ꯐꯃꯨꯡ ꯂꯩꯔꯤꯕ ꯃꯅꯥꯛ ꯑꯗꯣꯝꯗ ꯂꯥꯛꯂꯒ ꯃꯄꯨꯔꯣꯏꯕꯒꯤ ꯃꯈꯣꯡ ꯀꯣꯟꯅ ꯃꯍꯥꯛ ꯍꯤꯛꯅ ꯍꯤꯛꯅ ꯀꯞꯄꯤ. ꯇꯅꯤꯛꯂꯕ ꯄꯤꯔꯥꯡ ꯑꯗꯨꯅ ꯃꯔꯤꯛ ꯃꯔꯤꯛ ꯃꯄꯨꯔꯣꯏꯕꯒꯤ ꯃꯈꯣꯡꯗ ꯇꯥꯕ ꯃꯇꯝꯗ ꯑꯃꯥꯏꯕ ꯇꯣꯂꯦꯟ ꯑꯗꯨꯁꯨ ꯃꯤꯀꯞ ꯊꯣꯛꯂꯛꯂꯕ ꯑꯣꯏ. ꯂꯨꯁꯤ, ꯀꯔꯤ ꯃꯇꯧꯅꯣ ꯅꯪꯅ ꯇꯧꯔꯤꯕꯁꯤꯕꯣ? ꯀꯔꯤ ꯃꯇꯧꯅꯣ ꯍꯥꯏꯕꯅꯤꯗ. ꯃꯤꯍꯨꯜꯒ ꯌꯧꯈ꯭ꯔꯦ ꯑꯩꯗꯤ. ꯂꯥꯏ ꯐꯠꯇꯕꯅꯒ ꯀꯣꯜꯂꯛꯂꯕ ꯖꯥꯠꯂꯥ ꯍꯥꯏꯗꯨꯅ ꯈꯜꯂꯨꯔꯕꯅꯤ. ꯉꯥꯏꯈꯣ, ꯀꯔꯤꯅꯣ ꯑꯍꯤꯡ ꯑꯁꯤꯗ ꯅꯪꯅ ꯇꯧꯔꯤꯕꯁꯤꯕꯅꯤꯄꯤ ꯅꯪꯕꯣ? ꯑꯃꯥꯏꯕ ꯇꯣꯂꯦꯟꯅ ꯂꯨꯁꯤ ꯑꯗꯨꯕꯨ ꯍꯧꯒꯠꯄꯤ. ꯃꯄꯤꯇꯅ ꯁꯗꯨꯝ ꯃꯃꯥꯏ ꯃꯃꯤꯠ ꯏꯄꯣꯝ ꯄꯣꯝꯅ ꯂꯨꯁꯤ ꯑꯗꯣ ꯏꯁꯥ ꯎꯗꯕ ꯅꯨꯃꯤꯠ ꯃꯁꯤꯡ ꯌꯥꯝꯁꯤꯜꯂꯛꯂꯤ. ꯑꯩꯒꯤ ꯏꯆꯥ ꯄꯤꯌꯣ ꯏꯕꯨꯡ. ꯑꯩꯒꯤ ꯏꯆꯥ ꯂꯥꯏꯉꯝ ꯄꯤꯌꯣ. ꯑꯩꯒꯤ ꯏꯆꯥ ꯂꯥꯏꯉꯝ ꯄꯤꯌꯣ ꯏꯕꯨꯡ. ꯑꯉꯥꯎꯕꯤ ꯑꯃꯒꯨꯝꯂꯔꯦ ꯂꯨꯁꯤꯗꯣ ꯃꯆꯥꯅꯤꯄꯥ ꯂꯥꯏꯉꯝꯒꯤ ꯃꯩꯔꯤꯅ ꯆꯥꯛꯂꯤ. ꯃꯍꯥꯛꯅ ꯈꯜꯂꯤꯕꯁꯤ ꯃꯆꯥꯅꯤꯄꯥ ꯂꯥꯏꯉꯝꯁꯦ ꯁꯣꯏꯗꯅ ꯁꯤꯔꯝꯂꯒꯅꯤ ꯅꯠꯇ꯭ꯔꯒꯅ ꯈꯨꯗꯣꯡꯊꯤꯕ ꯇꯥꯔꯝꯂꯒꯅꯤ ꯍꯥꯏꯗꯅ ꯈꯜꯂꯤꯕꯅꯤ ꯃꯍꯥꯛꯁꯨ. ꯇꯣꯂꯦꯟꯁꯨ ꯀꯩꯗꯧꯒꯗꯕꯅꯣ ꯈꯪꯗ꯭ꯔꯦ. ꯃꯁꯤꯗꯤ ꯊꯦꯝꯕ ꯌꯥꯔꯣꯏ ꯈꯟꯗꯅ ꯃꯍꯥꯛ, ꯂꯨꯁꯤ, ꯑꯃꯨꯛꯇ ꯇꯞꯊꯈꯣꯁꯤ ꯅꯪꯕꯨ. ꯑꯩꯕꯨ ꯀꯔꯤ ꯍꯥꯏꯌꯨ ꯍꯥꯏꯕꯅꯣ ꯂꯨꯁꯤ ꯅꯪꯕꯨ? ꯏꯃꯥ ꯏꯄꯥ ꯁꯥꯒꯩ ꯅꯥꯇꯩ ꯄꯨꯝꯅꯃꯛ ꯅꯣꯔꯣꯛꯀꯤ ꯀꯣꯝꯗ ꯊꯥꯕꯗꯨꯔ ꯅꯪꯅ ꯄꯥꯝꯂꯤꯕꯁꯤ? ꯋꯥꯈꯜ ꯇꯥꯎꯅ ꯂꯨꯁꯤ. ꯑꯩꯅ ꯏꯈꯣꯡꯅ ꯊꯣꯡꯅ ꯁꯅꯥꯈꯨꯜ ꯃꯥꯏꯀꯩ ꯄꯥꯡꯗꯅ ꯑꯗꯨꯗ ꯆꯠꯂꯨꯕ ꯌꯥꯕ ꯅꯠꯇ꯭ꯔꯤꯅꯤ. ꯋꯥꯁꯛ ꯍꯥꯏꯕꯁꯤ ꯊꯥꯡꯖꯤꯟꯈ꯭ꯔꯕ ꯈꯣꯡꯊꯥꯡꯅꯤ, ꯍꯟꯗꯣꯛꯄ ꯌꯥꯗ꯭ꯔꯕ. ꯑꯩꯁꯤꯕꯨ ꯅꯪꯅ ꯅꯤꯄꯥ ꯊꯣꯛꯀꯦ ꯍꯥꯏꯗꯅ ꯈꯜꯂꯝꯒꯅꯤ ꯍꯥꯏꯕꯁꯨ ꯑꯩꯅ ꯈꯪꯏ. ꯑꯗꯨꯕꯨ ꯂꯨꯁꯤ, ꯏꯁꯥꯒꯤ ꯃꯩꯇꯅ ꯆꯥꯛꯂꯤꯕꯁꯦ ꯅꯪꯇ ꯅꯠꯇꯦ ꯑꯩꯁꯨꯅꯤ ꯍꯥꯏꯕꯁꯤꯃꯗꯤ ꯅꯪ ꯀꯩꯗꯧꯅꯨꯡꯗ ꯀꯥꯎꯒꯅꯨ. ꯏꯁꯥꯒꯤ ꯃꯩꯅ ꯃꯩ ꯐꯪꯅ ꯆꯥꯛꯄꯅ ꯊꯃꯣꯏ ꯂꯀꯥꯅꯨꯡ ꯑꯁꯤ ꯋꯥꯕꯅ ꯈꯝ ꯊꯦꯡꯂꯕꯅꯤ. ꯂꯨꯁꯤ, ꯌꯦꯡꯉꯨ, ꯑꯩꯅ ꯃꯉꯣꯟꯗ ꯂꯧ ꯍꯥꯏꯗꯨꯅ ꯊꯥꯈ꯭ꯔꯤꯕ ꯈꯣꯌꯨꯝ ꯂꯥꯏꯅꯤꯡꯊꯧ ꯁꯅꯥꯃꯍꯤ ꯃꯍꯥꯛꯀꯤ ꯑꯊꯣꯏꯕ ꯃꯇꯝꯒꯤ ꯀꯥꯡꯂꯣꯟ ꯍꯥꯏꯔꯤꯕ ꯂꯥꯏꯒꯤ ꯂꯥꯏꯔꯤꯛ ꯑꯁꯤ ꯃꯇꯝꯕꯨ ꯍꯟꯀꯠꯅ ꯆꯠꯈꯤ ꯅꯠꯇ꯭ꯔꯒꯅ ꯇꯨꯡꯗ ꯊꯣꯛꯂꯛꯀꯗꯕ ꯃꯇꯝꯗ ꯈꯣꯡꯗꯣꯏ ꯏꯍꯨꯜ ꯇꯝꯒꯦ ꯍꯥꯏꯗꯨꯅ ꯌꯥꯔꯕ ꯑꯗꯨꯒꯨꯝꯂꯕ ꯃꯍꯩꯒꯤ ꯂꯥꯏꯒꯤ ꯂꯥꯏꯔꯤꯛ ꯑꯃꯅꯤ. ꯃꯁꯤꯒꯤ ꯂꯥꯏꯒꯤ ꯂꯥꯏꯔꯤꯛ ꯑꯁꯤꯕꯨ ꯑꯩꯒꯤꯅ ꯂꯥꯏꯑꯣꯏꯈ꯭ꯔꯕ ꯑꯣꯖꯥ ꯑꯃꯥꯏꯕ ꯁꯅꯥꯖꯥꯎꯕꯅ ꯑꯩꯒꯤ ꯏꯐꯝꯗ ꯁꯤꯟꯅꯔꯝꯈꯤꯕꯅꯤ. ꯑꯗꯨꯉꯩ ꯏꯈꯨꯠꯃꯛꯅ ꯑꯉꯥꯡꯅ ꯋꯥ ꯑꯃ ꯍꯥꯠꯈꯤꯕꯗꯨꯁꯨ ꯃꯇꯝꯒꯤ ꯀꯥꯡꯂꯣꯟ ꯂꯥꯏꯒꯤ ꯂꯥꯏꯔꯤꯛ ꯑꯁꯤ ꯁꯤꯖꯤꯟꯅꯗꯨꯅ ꯃꯗꯨꯕꯨ ꯑꯃꯨꯛ ꯅꯧꯅ ꯃꯇꯝꯗ ꯈꯣꯡꯗꯥꯔꯨꯗꯨꯅ ꯑꯉꯥꯡ ꯑꯗꯨꯕꯨ ꯑꯃꯨꯛ ꯀꯟꯕꯤꯈ꯭ꯔꯤꯕꯗꯨ ꯅꯪꯁꯨ ꯈꯪꯂꯤꯕ ꯅꯠꯇ꯭ꯔꯥ? ꯃꯗꯨꯒꯨꯝꯂꯕ ꯑꯣꯏꯊꯣꯛꯂꯔꯣꯏꯗꯕ ꯊꯕꯛ ꯀꯌꯥꯕꯨ ꯑꯣꯏꯊꯣꯛꯍꯟꯕ ꯉꯝꯂꯤꯕ ꯂꯥꯏꯒꯤ ꯂꯥꯏꯔꯤꯛ. ꯂꯥꯏꯔꯤꯛ ꯑꯁꯤ ꯃꯍꯥꯛꯅ ꯇꯔꯥꯏ ꯂꯧꯕ ꯆꯠꯂꯨꯕ ꯉꯝꯂꯣꯏ ꯍꯥꯏꯕꯁꯨ ꯑꯩꯅ ꯈꯪꯏ. ꯑꯗꯨꯒ ꯀꯔꯤꯒꯤꯅꯣ ꯏꯕꯨꯡ? ꯇꯔꯥꯏꯅ ꯂꯧꯕ ꯆꯠꯄ ꯉꯝꯂꯣꯏꯗꯕ ꯂꯥꯏꯒꯤ ꯂꯥꯏꯔꯤꯛ ꯑꯗꯨꯕꯨ ꯑꯉꯥꯡ ꯅꯋꯥ ꯑꯣꯏꯔꯤꯕ ꯀꯔꯤꯁꯨ ꯈꯪꯖꯗ꯭ꯔꯤꯕ ꯑꯩꯒꯤ ꯏꯆꯥꯅꯤꯄꯥ ꯂꯥꯏꯉꯝꯗ ꯅꯍꯥꯛꯅ ꯊꯥꯕꯗꯤ? ꯅꯪꯅꯗꯤ ꯏꯆꯥꯕꯨ ꯅꯨꯡꯁꯤꯔꯦ ꯅꯠꯇ꯭ꯔꯥ? ꯅꯠꯇꯦꯅꯦ ꯂꯨꯁꯤ ꯅꯪꯕꯣ. ꯅꯤꯄꯥ ꯃꯆꯥ ꯑꯃꯒꯤ ꯄꯨꯟꯁꯤꯗ ꯈꯣꯡꯐꯝ ꯀꯌꯥ ꯃꯥꯌꯣꯛꯅꯔꯒ ꯃꯇꯤꯛ ꯃꯊꯧꯅꯥ ꯊꯧꯕ, ꯃꯤꯌꯥꯝꯅ ꯁꯤꯡꯊꯥꯅꯤꯡꯉꯥꯏ ꯑꯣꯏꯕ ꯃꯊꯧꯅꯥ ꯐꯕ ꯃꯤꯁꯛ ꯑꯃ ꯑꯣꯏꯔꯛꯀꯗꯕꯅꯤ. ꯃꯍꯥꯛꯀꯤ ꯄꯨꯟꯁꯤ ꯂꯝꯕꯤꯗ ꯈꯪꯁꯅꯨ ꯍꯩꯁꯅꯨ ꯍꯥꯏꯗꯨꯅ ꯑꯩꯅ ꯈꯣꯡꯆꯠ ꯑꯗꯨꯕꯨ ꯊꯥꯈꯤꯕꯅꯤ. ꯃꯇꯝꯒꯤ ꯀꯥꯡꯂꯣꯟ ꯂꯥꯏꯒꯤ ꯂꯥꯏꯔꯤꯛ ꯑꯗꯨꯕꯨ ꯑꯩꯒꯤ ꯏꯐꯝꯗ ꯂꯩꯔꯕꯗꯤ ꯍꯧꯖꯤꯛ ꯑꯋꯥꯅ ꯇꯥꯔꯤꯕ ꯀꯌꯥ ꯑꯁꯤ ꯈꯔ ꯃꯈꯩꯗꯤ ꯑꯩꯅ ꯁꯦꯝꯗꯣꯛ ꯁꯥꯗꯣꯛꯇꯨꯅ ꯄꯨꯝꯅꯃꯛ ꯐꯍꯟꯕꯁꯨ ꯉꯝꯒꯅꯤ ꯍꯥꯏꯗꯅ ꯅꯪꯁꯨ ꯈꯪꯂꯤꯕ ꯅꯠꯇ꯭ꯔꯥ? ꯑꯍꯤꯡꯒꯤ ꯃꯇꯝꯁꯤꯗ ꯃꯇꯩ ꯃꯅꯥꯎꯗꯨ ꯋꯥꯗꯨ ꯇꯞꯅ ꯇꯞꯅ ꯉꯥꯡꯅꯔꯝꯕꯗꯒꯤ ꯋꯥꯗꯨ ꯀꯟꯈꯠꯅꯔꯛꯄꯅ
Masa ngamduna ayunahiyo chanduna layriba tarik thasu taraboy. Nakoibo kaidaunarageni ahinga sida. Tumga tumnadraba haibanida adumak nungthin ayukta nattana ahinga si phawba kanaduna layra malene makoyanisi. Aida khara thuna sijakhraga phagadabani. Isani imauni haidunasu ahing nungthil ayuk haiduna kana sainaduna da hoi haudongumna awhai kum tanaduna ta layba sibu aibu karamda khangba ngamgadabano. Aida sijakhraga he taibang semi mapu aibu loksin biro. Tarik thado penabagi kholau lorapda amaiba tolena madelu si mama gi manakta chensilaklam tolena ima imana lana khanbiri nasunu palainga madugi wa khanaramani khanaba natini ima nasunu palaingam do hayeng natragana hangsit numit kharani sigi manungda soidan halaklagani haidan aina lusida pautan mani namaunu piasi ahinga tumda kai masada solaga lairene imanangbo Tarik thado masunupa halakani haidana tabadi mak sauramado khangtap tap thakri. Aigi sunupa halaklagadaba kayada nungairaba. Ibima lao lao ibungo mak support hajarasani nangsu imaga tumla sila. Asumna tarik thana mamong piyadu tuminakri. Amai batolena maki khada. Wakal kanpam khangmana te tolena do ahinga sidagi mak tumba yadana. Pamung aduda makong yantharaga pamlaga wakal sungli. Matam hausin kibana noongalakli. Noongalakaw matama sida nakalla somna pauthama yadu. Ahing kaya tumda kay mayram may kutapay na layram baduda. Mahakti noongalam dagi isip hulakpa isa sumtama matam baduda tumtakraboy. Pat adugi mapala duda maktaraga layimis seprayan. Makut naman ising adudulublaga. Makut naman payram mayam adusa punglamli. Ayuk nganta sida mamit khangsing singa ipok launa hawali afing afai oin akoi badudi ngati tarang sali hawalak pasida nong ding alam letana has mai sumulam na boy ay na layri basiyo pa achida kutsi bulup selagali kutsi de kutsi isang akta masigi patsibu Masigi patsibu amaiba tolena haibirapa. Isang pat haibadu oira basalani isang ngakta layba sibo. Oigira oira bantaba tawdana lana ba honarageda aisu. Masidi onto na yamna bu isang mu layri ni kut asi hamgi haigna lupsan babu kutside isang mu na paini. Adudi mataw karamna aina hina tragana pong sadra pat sibulan mangamgada ba. Yeng bahai betul. Pak si koi dengan nak koi ni set lega lagi betara badi on thong matam cengkragan. Kodak kasih dah pau tham. Mam na sing na mak pung ama shana bagi dah mak tahok na. Amai betole na thar ki pau tham. Karam nadi kudong ki betaru gani. Tolen mahang 1,000 bi betul lain thau mahang 1,000 bi begesa malari. Ayo nganta sida shom na. Masa ngamda lai pari adusu ayo nai chan hawat. Nung sana yang launa pagalagpa, pung taraga tasilaka matam haibdo oibasida. Manay masel tajin nuna karong ajibu haudopira. Makut nabaga kariga, masado pung tik-tik luraba na karong ado, hagulo haibag pak yadi. Matam masida, parap sanga ilay parido, aduga. Amaiba karong, maming ado hek kauna palakpaga, huk launa hagalay karong ado. Kanano, ay kikoloy minglen palaiba, nakanano. Mama itu lai thorak pamatamda lai pari oiram baduda ibungo lai pari nang na matau karam na ai koloi minglen hangli bana ha amai ba karong hai badu na hak natra nang na ai pun sibukan bi bani ai na su thawai khubak ta hap labasu nang gi sari wasak adu ngak pa hai ba se ai leng draba pandam nanga ai ga sakhang na ba thenga ba numit aduda naming hanghauda bagi ai bu warogon Nang di athoiba kabo kay makal langon mangamba may sakni ay na nangbo kay sulay na ahan hay mingaw tagaw ona na kauro ba taksi kasi kang ludabagi damak ay busyong ngakpi tawaya sinapam na katsaraban karong madupum namak loy krabani ay nanguna sawa waraw walayte karigino ay hayba bunang na ay wasak asibong ngakpi ba
ꯑꯗꯨꯗꯤ ꯅꯪ ꯑꯩꯒꯤ ꯋꯥꯁꯛ ꯉꯥꯛꯂꯒꯅꯤ ꯍꯥꯏꯔꯕꯅꯤꯅ ꯉꯁꯤꯃꯛ ꯈꯣꯡꯁꯥꯜꯂꯁꯤ ꯂꯥꯏ ꯄꯥꯔꯤꯅꯤ ꯑꯃꯨꯛꯇꯗꯤ ꯉꯥꯏꯈꯣ ꯀꯩꯗꯧꯕꯒꯤ ꯏꯍꯦ ꯀꯥꯔꯣꯡ ꯑꯃꯨꯛꯇꯗꯤ ꯉꯥꯏꯕꯤꯈꯣ ꯅꯍꯥꯛꯀꯤ ꯅꯁꯥꯗꯣ ꯌꯥꯝ ꯐꯤꯕꯝ ꯐꯠꯇ꯭ꯔꯦ ꯅꯍꯥꯛꯀꯤ ꯅꯈꯨꯠ ꯅꯥꯝ ꯑꯁꯤꯁꯨ ꯈꯨꯜ ꯑꯁꯤꯒꯤ ꯈꯨꯠꯁꯝ ꯍꯩꯕ ꯀꯅꯥꯅꯣ ꯀꯧꯔꯒ ꯁꯝꯍꯜꯂꯦ ꯍꯥꯏꯔꯒ ꯆꯠꯂꯁꯤ ꯅꯨꯃꯤꯠ ꯈꯔꯅꯤꯒꯤ ꯄꯟꯊꯔꯒ ꯅꯠꯇ꯭ꯔꯕꯗꯤ ꯈꯣꯡꯆꯠ ꯑꯁꯤ ꯈꯨꯗꯣꯡ ꯊꯤꯅꯤꯡꯉꯥꯏ ꯑꯣꯏꯕꯁꯨ ꯌꯥꯏꯅ ꯀꯥꯔꯣꯡꯅ ꯑꯩ ꯀꯔꯤꯁꯨ ꯇꯧꯗꯦ ꯑꯩꯒꯤ ꯈꯨꯠ ꯑꯁꯤ ꯀꯔꯤꯁꯨ ꯇꯧꯔꯣꯏ ꯇꯦꯛꯄ ꯅꯠꯇꯦ ꯆꯩꯅꯥꯈꯣꯜꯅ ꯁꯤꯡꯂꯤ ꯊꯨꯞꯄꯅꯤ ꯃꯁꯤꯕꯨ ꯁꯦꯝ ꯁꯥꯗꯨꯅ ꯆꯨꯝꯊꯣꯛꯅꯕꯅꯤ ꯍꯥꯏꯗꯨꯅ ꯅꯨꯃꯤꯠ ꯀꯌꯥꯅꯤ ꯆꯪꯅ ꯂꯩꯕꯗꯣ ꯑꯩ ꯄꯥꯝꯗꯦ ꯑꯩꯒꯤꯅ ꯑꯩꯒꯤ ꯊꯣꯛꯄ ꯅꯪꯒꯤꯁꯨ ꯅꯪꯒꯤ ꯊꯣꯛꯄ ꯑꯩꯕꯨ ꯅꯪꯅ ꯁꯦꯟꯅꯕꯒꯤ ꯃꯊꯧ ꯇꯥꯗꯦ ꯇꯧꯕꯗꯕꯨ ꯑꯩꯅ ꯆꯠꯂꯤꯕ ꯂꯝꯕꯤ ꯑꯗꯨꯗꯪ ꯅꯪꯅ ꯈꯨꯗꯨꯝ ꯂꯤꯗꯨꯅ ꯂꯥꯛꯄꯤꯌꯨ ꯑꯩꯅ ꯍꯥꯏꯕ ꯁꯤꯜ ꯑꯗꯨꯗ ꯅꯍꯥꯛꯅ ꯄꯥꯡꯊꯣꯛꯄꯤꯌꯨ ꯂꯥꯏ ꯄꯥꯔꯤꯅ ꯐꯔꯦ ꯀꯥꯕꯣꯀꯩ ꯂꯥꯡꯑꯣꯟꯕꯣ ꯅꯪꯅ ꯑꯗꯨ ꯌꯧꯅ ꯍꯥꯏꯔꯕꯅꯤꯅ ꯑꯩꯅꯁꯨ ꯅꯪꯒꯤ ꯅꯇꯦꯡ ꯑꯗꯨ ꯄꯥꯡꯂꯒꯦ ꯏꯔꯥꯏꯁꯥ ꯃꯥꯡꯗ ꯎꯔꯤꯕ ꯀꯥꯕꯣꯀꯩ ꯂꯥꯡꯑꯣꯟꯕ ꯉꯝꯕꯁꯤꯒꯤ ꯃꯇꯤꯛ ꯆꯥꯕ ꯐꯤꯖꯣꯜ ꯂꯦꯡꯉꯨ ꯑꯩꯈꯣꯏꯒꯤ ꯆꯥꯅ ꯊꯛꯅꯕ ꯀꯌꯥꯁꯨ ꯅꯈꯣꯏꯅ ꯁꯦꯝ ꯁꯥꯎ ꯀꯥꯔꯣꯡꯗꯤ ꯀꯔꯤꯅꯣ ꯃꯍꯥꯛꯅ ꯍꯥꯏꯔꯤꯕꯁꯤꯕꯨ ꯈꯜꯂꯤ ꯂꯥꯏ ꯄꯥꯔꯤꯅ ꯈꯨꯗꯛ ꯑꯁꯤꯗ ꯃꯈꯣꯏ ꯅꯕꯣ ꯊꯥꯕꯣ ꯁꯦꯝꯗꯨꯅ ꯁꯒꯣꯜ ꯑꯅꯤꯈꯛ ꯇꯧꯔꯒ ꯃꯈꯣꯏ ꯑꯅꯤꯃꯛꯁꯤ ꯂꯥꯏꯉꯝ ꯍꯥꯏꯔꯤꯕ ꯅꯤꯄꯥ ꯃꯆꯥ ꯑꯃꯥꯏꯕ ꯇꯣꯂꯩꯒꯤ ꯃꯆꯥꯅꯤꯄꯥ ꯑꯗꯨꯕꯨ ꯊꯤꯔꯨꯅꯕꯒꯤꯗꯃꯛꯇ ꯈꯣꯡꯗꯣꯏ ꯏꯍꯣꯜ ꯇꯝꯂꯛꯂꯤ ꯄꯥꯛꯅ ꯀꯣꯏꯅ ꯇꯥꯕ ꯆꯤꯡꯃꯤ ꯈꯨꯜ ꯑꯗꯨꯕꯨ ꯊꯥꯗꯣꯛꯂꯝꯂꯒ ꯀꯥꯔꯣꯡꯗꯤ ꯍꯔꯥꯎꯕꯅ ꯉꯝꯈꯩ ꯂꯩꯈꯤꯗꯦ ꯂꯥꯏꯕꯨ ꯉꯝꯕ ꯂꯥꯏꯉꯝ ꯑꯁꯤꯕꯨ ꯉꯝꯕ ꯂꯥꯏ ꯄꯔꯤ ꯍꯥꯏꯗꯨꯅ ꯐꯪꯂꯔꯕꯁꯤꯗ ꯃꯆꯥꯅꯤꯄꯤ ꯑꯁꯤꯕꯨ ꯃꯍꯥꯛꯅ ꯅꯨꯡꯉꯥꯏꯕꯤ ꯃꯔꯥꯡ ꯀꯥꯏꯅ ꯅꯤꯄꯥ ꯑꯁꯤꯗ ꯊꯥꯖꯕꯁꯨ ꯐꯪꯂꯒꯅꯤ ꯍꯥꯏꯗꯨꯅ ꯈꯜꯂꯤ ꯑꯗꯨꯕꯨ ꯀꯔꯝꯕ ꯊꯣꯛꯂꯒꯗ꯭ꯔꯤꯕ ꯂꯥꯏꯉꯝ ꯑꯗꯨꯗꯤ ꯃꯇꯝꯒꯤ ꯀꯥꯡꯂꯨꯞ ꯂꯥꯏꯒꯤ ꯂꯥꯏꯔꯤꯛ ꯑꯗꯨꯒꯤ ꯃꯅꯨꯡꯗ ꯈꯨꯔꯧ ꯊꯥꯡꯗꯨꯅ ꯂꯩꯈ꯭ꯔꯦ ꯌꯦꯡꯕ ꯇꯥꯔꯦꯗꯅ ꯃꯇꯝꯗꯤ ꯑꯗꯨꯃꯛ ꯍꯧꯖꯤꯟꯈꯤꯕꯅ ꯅꯨꯃꯤꯠꯁꯤꯒꯤ ꯅꯨꯡꯊꯤꯜꯒꯤ ꯃꯇꯝꯗ ꯑꯣꯏꯁꯤꯜꯂꯛꯏ ꯎꯆꯤꯜ ꯅꯥꯆꯤꯟꯅ ꯃꯍꯥꯛꯅ ꯄꯥꯝꯕꯩ ꯑꯃ ꯇꯧꯔꯒ ꯄꯧꯊꯥ ꯃꯩ ꯑꯗꯨꯅ ꯄꯣꯡ ꯁꯥꯔꯤ ꯅꯧ ꯑꯃꯁꯨ ꯐꯖꯅ ꯏꯠꯂꯤ ꯃꯁꯤꯒꯤ ꯅꯧ ꯑꯁꯤ ꯏꯠꯅꯕ ꯎ ꯊꯤꯕꯗ ꯑꯩꯗ ꯑꯣꯟꯊꯣꯛꯅ ꯃꯇꯝ ꯆꯪꯈ꯭ꯔꯕꯅꯤ ꯄꯣꯡ ꯁꯥꯕꯁꯤꯗꯒꯤ ꯍꯦꯟꯅ ꯑꯁ꯭ꯋꯥꯏꯁꯤꯅ ꯏꯁꯪꯁꯦ ꯈꯔ ꯂꯟꯅꯨꯏ ꯃꯁꯤꯗꯒꯤ ꯍꯦꯛꯇ ꯍꯣꯟꯈ꯭ꯔꯦ ꯑꯗꯨꯗ ꯃꯍꯥꯛꯅ ꯄꯣꯡ ꯑꯗꯨ ꯇꯣꯡꯅ ꯅꯧ ꯑꯗꯨꯅ ꯍꯥꯏꯗꯣꯛꯅ ꯏꯁꯪ ꯑꯗꯨꯗꯒꯤ ꯂꯥꯟꯕ ꯍꯧꯔꯛꯏ ꯁꯤꯅꯤꯗꯅ ꯁꯨꯃꯥꯏꯅ ꯖꯔ ꯆꯠꯂꯨꯗꯅ ꯏꯁꯪꯁꯤꯡ ꯑꯁꯤꯅ ꯀꯔꯤꯒꯤꯗꯤ ꯄꯜꯂꯨꯔꯒꯅꯤ ꯀꯌꯥꯝꯕꯨ ꯀꯨꯏꯔꯨꯅꯒꯤ ꯃꯁꯤꯒꯤ ꯄꯥꯠ ꯑꯁꯤ ꯄꯨꯡꯆꯥꯎ ꯆꯥꯎꯕꯁꯨ ꯅꯠꯇꯦ ꯃꯁꯤꯗꯒꯤ ꯌꯦꯡꯕꯗ ꯇꯥꯝꯅ ꯎꯈꯤꯕꯒꯤ ꯋꯥꯅꯤ ꯋꯥꯡꯃꯁꯤꯕꯨ ꯍꯦꯛꯇꯃꯛ ꯂꯥꯜꯂꯒꯗꯕꯅꯤ ꯄꯧꯊꯥ ꯃꯩ ꯑꯗꯨ ꯅꯧ ꯑꯗꯨꯅ ꯍꯥꯏꯗꯣꯛꯅ ꯍꯣꯜꯂꯦ ꯑꯗꯨꯕꯨ ꯃꯍꯥꯛꯀꯤ ꯋꯥꯈꯜꯁꯤꯗ ꯄꯣꯡ ꯑꯁꯤꯗ ꯇꯣꯡꯃꯤꯟꯅꯔꯤꯕꯁꯤ ꯃꯤꯑꯣꯏ ꯑꯃꯒ ꯑꯗꯨꯃꯛ ꯇꯣꯡꯃꯤꯟꯅꯕꯒꯤ ꯋꯥꯈꯜꯗ ꯂꯩꯔꯝꯃꯤ ꯃꯊꯟꯗ ꯇꯣꯡꯉꯤ ꯍꯥꯏꯕꯒꯤ ꯋꯥꯈꯜꯗ ꯃꯍꯥꯛ ꯆꯠꯄ ꯅꯠꯇꯦ ꯑꯗꯨꯕꯨ ꯊꯧꯁꯥꯔꯨꯕ ꯅꯠꯇꯦ ꯄꯧꯊꯥ ꯃꯩ ꯑꯁꯤ ꯌꯥꯏꯈꯨꯜ ꯑꯗꯨꯗ ꯌꯧꯔꯕꯗꯤ ꯌꯥꯏꯈꯨꯜꯗꯒꯤꯗꯤ ꯁꯅꯥꯈꯣꯜ ꯌꯧꯕꯗꯤ ꯁꯝꯂꯒꯅꯤ ꯈꯟꯅ ꯃꯍꯥꯛ ꯑꯗꯣ ꯃꯗꯨꯅ ꯂꯥꯏꯅꯤꯡ ꯑꯣꯏꯔꯒ ꯆꯠꯂꯤ ꯅꯥꯀꯜ ꯑꯁꯣꯝꯗꯅ ꯑꯃꯨꯛ ꯀꯝꯗꯧꯏ ꯀꯧꯔꯨꯁꯤꯡꯒꯤ ꯆꯤꯡꯃꯥꯡꯗꯅꯤ ꯍꯧꯖꯤꯛꯇꯤ ꯃꯤꯉꯝꯕꯁꯤꯅ ꯐꯖꯅ ꯁꯦꯝ ꯁꯥꯗꯅ ꯍꯛꯇꯅ ꯆꯤꯡꯂꯥꯏ ꯅꯣꯡꯁꯥꯕ ꯆꯤꯡꯂꯥꯏꯒꯤ ꯃꯀꯣꯛ ꯑꯗꯨ ꯐꯥꯎꯗꯤ ꯍꯛꯄ ꯂꯣꯏꯈ꯭ꯔꯦ ꯌꯥꯝꯅ ꯃꯥꯅ ꯍꯛꯄꯗꯤ ꯅꯠꯇꯦ ꯈꯕꯛ ꯁꯕꯛꯅꯤ ꯃꯥꯡꯅ ꯐꯖꯔꯦ ꯍꯥꯏꯗꯅ ꯃꯀꯣꯛ ꯑꯗꯨ ꯍꯛꯄ ꯂꯣꯏꯔꯛꯄꯒ ꯆꯥꯎꯃꯩ ꯅꯣꯡꯁꯥꯕ ꯆꯤꯡꯂꯥꯏꯒꯤ ꯁꯛꯇꯝ ꯑꯁꯤ ꯃꯥꯟꯕ꯭ꯔꯥ ꯌꯦꯡꯉꯨꯗꯅ ꯆꯥꯎꯃꯩ ꯑꯗꯨ ꯃꯨꯟꯅ ꯌꯦꯡꯉꯤ ꯆꯤꯡꯂꯥꯏꯒꯤ ꯃꯀꯣꯛ ꯁꯥꯅ ꯅꯨꯡꯅ ꯃꯤꯉꯝꯕꯅ ꯍꯛꯂꯤꯕꯗꯨꯗ ꯅꯣꯡꯁꯥꯕ ꯆꯤꯡꯂꯥꯏ ꯃꯥꯒꯤ ꯁꯛꯇꯝ ꯑꯗꯨꯁꯨ ꯃꯍꯥꯛꯅ ꯌꯦꯡꯕ ꯃꯇꯝꯗ ꯅꯣꯛꯅꯤꯡꯕꯣꯏ ꯀꯩꯕꯣꯏ ꯍꯥꯏꯔ ꯀꯟꯅ ꯈꯣꯡꯏ ꯑꯩꯅ ꯍꯛꯂꯤꯕꯁꯤ ꯃꯥꯜꯂꯤ ꯍꯥꯏꯗꯨꯅ ꯏꯪꯒꯤꯠ ꯄꯤꯔꯤꯕꯅꯤꯅꯦ ꯅꯣꯡꯁꯥꯕ ꯆꯤꯡꯂꯥꯏꯅ ꯍꯥꯏꯔꯨꯅꯦ ꯆꯥꯎꯃꯩ ꯃꯁꯤ ꯌꯥꯝꯅ ꯃꯥꯜꯂꯕ꯭ꯔꯥ ꯍꯥꯏꯕꯅꯤꯗ ꯐꯖꯔꯦ ꯅꯣꯡꯁꯥꯕ ꯆꯤꯡꯂꯥꯏ ꯃꯥꯟꯕꯗꯤ ꯂꯥꯏꯔꯗꯅ ꯅꯪꯒꯤꯗꯨꯗꯤ ꯇꯨꯝꯁꯠ ꯃꯥꯜꯂꯤ ꯀꯔꯤ ꯑꯩꯅ ꯃꯇꯝ ꯆꯪꯅ ꯍꯛꯂꯤꯕꯁꯤꯕꯨ ꯇꯨꯝꯁꯠ ꯃꯥꯜꯂꯤ ꯀꯀꯥꯏꯅ 이붕어 똥뽀 아이비야마 따우 탕노 나 코이디 마 코이 아니지 마신가 궁마이 노리 나 코이가 숭앙 항라로 아이기 톡밤 학락이 민감 모두나 땀나 농마사마사도 키똑도나 lau톡도나 농사바 싱라이시 마뿡 오이나 학나버기다막다 호나리 나깔라마롬드나 푼땡 굴려두다 땀티라바 더더욱 어두다 힝아오 마코이 따라 군 파우버디 아도막시 타우부사
Makhoi amana amasoi khai su khaidana masagi mathwai hingnaba haidana lambi amadagi amada chanakri masada swokpan manadi loirabani sada thakta manasu yang paksilabani adubu minga masina nongmata fauba konteng khulladuda makhoi singnung khullasi khunja kaya hingauri karam tauribagi haidana yeng sanba susatludi masibushu malem laim imam hang khanglibani mingam basi thauk sharaba mahak masagi namak khanba asigum lisat amadi loinari haibasi maduna malem laime ima mahakna mingam basibu tungda yamna khudong thiningai oiba misak ama oirakani haibasi magi thamoi nungda khankraba usil nasil na haujikti nungthil gi matam lantharakpa nungsai tharaka matam asida pati mayaya dudi yauksen kri pau thamaido is aina ngasai dagi horak libasiu patyai si yorak patati ngairi ising ngak te tarang laiba oidi satkadaba numidang gi matamdana ising asi tarang ui ayok nungthil gi matamdana isang ngak ui isang asi su tap hengnapi pung asi gi akoi isang na prik saung na libasi hoida pothaba leituna hongi masigi wang masitang lalabadi ay yamna pharagadam ashumna pautha yado holaka matamasida mayai tangkhai chalaka pal adugi kitang hentorko matamasida maki nawodun isangado kotpada karigumba amaka kokngapa karino pallibasina is konthongna kankreda amukta thangkalagi yengi makut aduna lupa thangkalaga yeng matamasida wang saro mioi bagi thabaki sharu adu oin maki nawodun kukalai ima haidna pautha mai laktan kai nawodun mafam basidi thona yang na chana ba haida dara haidan inna ba hona bon adu mo silenki maki pongsi kadai waidno mo panbagum to hai makhashid kro haidna leishilgalai pautha mai masado mihul thol sudrabani ngasi asibu aigi numit surabra haidna khankri akoi badu de yeng nawodna sapu kan ising nungadu de thinjelaga lairiba singadu kothok na ba inthok na ba hodai mafamashida marang kain mioi bagi sharu polang kaya na pairaga lairam masibu matau karam oithokliba matau karam no famashida lairiba masisu angat po hangamani adu pautha mai wakhallok sing laiba hotnaba kanba ninghanaba laitaba ni pam mangna pambai kaya tauduna mahaki pong aduda pallariba sharu kaya adu inthokna lokthokna yamna kanna hotnabadagi mafam adudagi masi khajik tilengla his onthokpanida amaiba tolena dusu karimata khangdaba sala masigi pada sida lairiba sharu polang ya masigi kaji kharaki natti sumnagi mioi ba ai khoi gumbagi sharu polang natti ai khoi di ka hena wang sauraba mioi bagini hingsa yai tambagi makshunati onthok panida masida dilan thogi hai ha riga mahagado aduma nawodno nam na hole nan thokna bhaida nakal amaromduna amukam dawi ayok yenda angan masida amaiba tolengi mayumda tamya thel kholi punja nipan nipi ahan karalak adu amaiba tolenda asumna hair ibung amaiba tolen nang na haiba digi ai khoi su khangli ai khoi khul yi mamang pang balampa asida khul yi lining thogi sanglen sagani haidan hairiba lain thogi sanglen adu sarabati ai khoi turai irai sanba awau hijong lang basu lining thong mahak na mangak thong na ngak thok piragani haidan khalli tolendi angak ko phang mahak na di mioi kanama dasu khol gi lampak asomda laisang sagani lai khubam thangani haibase hairu damani pautha mai nata ta sembadi pautha mai gi loina biduna mapam set khaba kana mathang haibdi khang amai ba tolena kunjam yam su lakpi chumi aina su adum na sage hayana wakhalla sidadi khali adubu
ꯈꯨꯟꯖꯥ ꯃꯤꯌꯥꯝꯒꯤ ꯋꯥꯈꯜꯗꯗꯤ ꯀꯔꯤ ꯂꯩꯕꯤꯕꯒꯦ ꯄꯥꯝꯃꯤ ꯄꯥꯝꯗꯦ ꯃꯐꯝ ꯑꯁꯤ ꯅꯨꯡꯉꯥꯏꯅ ꯅꯨꯡꯉꯥꯏꯔꯣꯏ ꯍꯥꯏꯕꯒꯤ ꯃꯣꯠꯁꯨ ꯄꯥꯝꯖꯩꯗꯣ ꯂꯥꯛꯂꯤꯕ ꯃꯤꯌꯥꯝꯁꯤꯡ ꯑꯗꯨ ꯑꯃꯅꯗꯤ ꯌꯥꯅꯤꯡꯉꯤ ꯑꯃꯅꯗꯤ ꯌꯥꯅꯤꯡꯗꯦ ꯃꯐꯝꯁꯦ ꯂꯥꯞꯃꯜꯂꯤ ꯅꯛꯃꯜꯂꯤ ꯍꯥꯏꯕꯁꯨ ꯀꯣꯡꯒꯥꯏ ꯃꯌꯥꯝ ꯑꯗꯨꯒꯤ ꯃꯔꯛꯇꯒꯤ ꯑꯍꯜ ꯑꯃꯅ ꯃꯈꯨꯠ ꯊꯥꯡꯒꯠꯂꯒ ꯌꯥꯔꯦ ꯌꯥꯔꯦ ꯂꯦꯞꯄꯣ ꯑꯩꯅ ꯑꯣꯏꯅ ꯍꯪꯂꯒꯦ ꯑꯣꯖꯥ ꯃꯥꯏꯕ ꯇꯣꯂꯦꯟ ꯑꯁꯨꯛ ꯆꯥꯎꯈ꯭ꯔꯕ ꯈꯨꯜ ꯂꯩꯔꯤꯕ ꯑꯍꯥꯡꯕ ꯃꯐꯝꯁꯤꯡ ꯑꯁꯤꯗ ꯂꯥꯏꯅꯤꯡꯊꯧꯒꯤ ꯁꯪꯂꯦꯟ ꯁꯥꯕꯅ ꯀꯔꯤ ꯀꯥꯏꯕ ꯇꯥꯝꯂꯕ ꯃꯃꯥꯡꯒꯤ ꯃꯇꯝꯗ ꯈꯨꯊꯤꯕ ꯅꯪꯈ꯭ꯔꯕ ꯃꯤꯑꯣꯏꯁꯤꯡꯅ ꯆꯪꯅꯕꯗ ꯈꯧꯇꯛ ꯆꯥꯔꯕ ꯃꯐꯝ ꯑꯗꯨꯗ ꯂꯥꯏꯒꯤ ꯂꯥꯏꯁꯪ ꯂꯥꯏꯕꯨꯡ ꯁꯥꯒꯅꯤ ꯍꯥꯏꯔꯤꯕꯁꯤꯕꯨ ꯑꯩꯗꯤ ꯀꯌꯥꯗꯤ ꯌꯥꯖꯅꯤꯡꯗꯦꯗꯣ ꯇꯣꯂꯦꯟ ꯈꯨꯝꯐꯝ ꯈꯪꯗ ꯍꯥꯏꯗꯣꯛꯂꯁꯤꯔꯥ ꯍꯥꯏꯗꯅ ꯍꯥꯏꯗꯣꯛꯍꯧꯗꯕ ꯇꯥꯔꯕꯗꯤ ꯈꯨꯟꯖꯥ ꯃꯤꯌꯥꯝ ꯑꯁꯤꯅ ꯋꯥꯈꯜ ꯑꯃꯗ ꯑꯣꯏꯅ ꯆꯠꯈꯤꯕ ꯇꯥꯔꯦ ꯈꯟꯅ ꯃꯥꯏꯕ ꯇꯣꯂꯦꯟ ꯃꯌꯥꯝꯁꯨ ꯇꯥꯕꯤꯌꯨ ꯑꯍꯜ ꯑꯃ ꯂꯥꯛꯄꯤꯔꯤꯕꯁꯤ ꯃꯌꯥꯝ ꯄꯥꯈꯠꯄ ꯅꯨꯡꯉꯥꯏꯇꯕꯗꯤ ꯇꯧꯕꯤꯒꯅꯨ ꯍꯧꯖꯤꯛ ꯑꯩꯈꯣꯏꯒꯤ ꯈꯨꯜ ꯑꯁꯤꯗ ꯌꯥꯏꯇ ꯃꯃꯥꯛꯁꯨ ꯌꯥꯀꯥꯏꯔꯛꯀꯗꯕꯒꯤ ꯌꯥꯀꯥꯏ ꯌꯦꯡꯗꯨꯅ ꯂꯩꯔꯦ ꯑꯁꯤ ꯈꯛꯇꯁꯨ ꯅꯠꯇꯅ ꯁꯥꯊꯧꯕ ꯀꯧꯕ ꯍꯤꯡꯁꯥꯕꯁꯤꯡꯒꯤ ꯍꯤꯡꯁꯥ ꯃꯀꯣꯛ ꯑꯗꯨꯁꯨ ꯈꯨꯜ ꯑꯁꯤꯒꯤ ꯃꯌꯥꯏꯃꯛꯇꯗ ꯂꯝꯂꯣꯡ ꯃꯔꯤ ꯐꯥꯡꯕ ꯀꯥꯔꯛ ꯑꯁꯤ ꯂꯩꯀ꯭ꯔꯛ ꯆꯠꯅ ꯌꯥꯀꯥꯏꯔꯛꯀꯗꯕꯒꯤ ꯉꯥꯏꯗꯨꯅ ꯂꯩ ꯆꯨꯝꯃꯤꯅꯤ ꯏꯕꯨꯡꯉꯣ ꯃꯗꯨꯕꯨ ꯀꯔꯤ ꯃꯔꯤ ꯂꯩꯅꯕꯒꯤꯅꯤ ꯑꯇꯩ ꯂꯥꯛꯂꯤꯕ ꯅꯨꯄꯤꯁꯤꯡ ꯑꯗꯨꯗꯤ ꯑꯃꯥꯏꯕ ꯇꯣꯂꯩꯅ ꯍꯥꯏꯔꯛꯂꯤꯕꯁꯤꯅ ꯅꯍꯧꯅꯅ ꯇꯥꯕꯒ ꯃꯁꯥꯗ ꯅꯤꯛꯄ ꯍꯧꯒꯠꯂꯛꯂꯝꯃꯤ ꯈꯨꯔꯥ ꯂꯥꯏꯒꯤ ꯂꯥꯏꯕꯨꯡ ꯑꯃ ꯁꯥꯕ ꯇꯥꯔꯕꯗꯤ ꯂꯥꯏꯕꯨꯡ ꯑꯁꯤꯕꯨ ꯈꯨꯗꯣꯡ ꯆꯥꯒꯗꯕ ꯃꯐꯝꯗ ꯁꯥꯕ ꯍꯥꯏꯕꯁꯤꯃꯗꯤ ꯑꯐꯕꯅꯤ ꯍꯥꯏꯗꯨꯅ ꯈꯜꯂꯤ ꯑꯁꯤ ꯈꯛꯇꯁꯨ ꯅꯠꯇꯅ ꯑꯩꯈꯣꯏꯒꯤ ꯈꯨꯜ ꯑꯁꯤꯗ ꯂꯩꯔꯤꯕ ꯁꯥꯊꯧꯕ ꯑꯃꯗꯤ ꯌꯥꯏꯇꯝꯕ ꯍꯥꯏꯔꯤꯕ ꯈꯣꯌꯨꯝꯂꯥꯏ ꯑꯅꯤ ꯑꯁꯤ ꯈꯨꯜ ꯑꯁꯤꯒꯤ ꯂꯥꯏꯅꯤꯡꯊꯧ ꯃꯍꯥꯛꯀ ꯃꯥꯏ ꯆꯥꯟꯅꯗꯦ ꯃꯈꯣꯏꯁꯤ ꯂꯩꯔꯤꯕꯅꯤꯅ ꯂꯥꯏꯅꯤꯡꯊꯧ ꯃꯍꯥꯛꯅ ꯈꯨꯜ ꯑꯁꯤ ꯉꯥꯛꯄ ꯉꯝꯂꯣꯏ ꯈꯨꯜ ꯑꯁꯤ ꯑꯗꯨꯃꯛ ꯇꯨꯝꯖꯔꯁꯅꯨ ꯍꯥꯏꯗꯨꯅ ꯂꯥꯏꯅꯤꯡꯊꯧ ꯃꯍꯥꯛꯅꯁꯨ ꯈꯟꯈ꯭ꯔꯦ ꯀꯔꯤ ꯂꯥꯏꯅꯤꯡꯊꯧ ꯃꯍꯥꯛꯅ ꯈꯨꯜ ꯑꯁꯤꯕꯨ ꯇꯨꯝꯈ꯭ꯔꯁꯅꯨ ꯈꯜꯂꯕ ꯑꯗꯨ ꯑꯣꯏꯕ ꯇꯥꯔꯕꯗꯤ ꯑꯩꯈꯣꯏ ꯈꯨꯜ ꯑꯁꯤꯗ ꯂꯩꯕ ꯉꯝꯂꯔꯣꯏ ꯈꯨꯜ ꯑꯁꯤ ꯊꯥꯗꯣꯛꯂꯝꯂꯒ ꯆꯠꯂꯁꯤ ꯍꯧꯖꯤꯛꯃꯛ ꯉꯁꯤꯃꯛ ꯑꯃꯨꯛꯇ ꯇꯞꯊꯈꯣꯅꯤ ꯅꯦꯗꯣꯟ ꯃꯥꯃ ꯈꯨꯔꯥꯁꯤꯡ ꯂꯥꯛꯄꯤꯔꯤꯕꯁꯤꯡ ꯑꯁꯤ ꯑꯗꯨꯕꯨ ꯅꯆꯥꯅꯅ ꯑꯣꯏꯔꯤꯕ ꯑꯃꯥꯏꯕ ꯇꯣꯂꯦꯟ ꯑꯩꯅ ꯂꯩꯔꯤꯉꯩ ꯀꯔꯝꯅ ꯇꯝꯌꯥꯊꯤꯜ ꯈꯨꯜ ꯑꯁꯤꯕꯨ ꯑꯋꯥꯕ ꯇꯥꯍꯟꯒꯅꯤ ꯑꯩꯅ ꯃꯥꯏꯄꯨꯅꯅ ꯂꯥꯏꯅꯤꯡꯊꯧ ꯃꯍꯥꯛꯄꯨ ꯍꯩꯖ ꯅꯣꯟꯖꯗꯨꯅ ꯇꯥꯏꯕ ꯌꯥꯕ ꯇꯥꯏꯕꯗꯒꯤ ꯂꯥꯏꯅꯤꯡꯊꯧ ꯃꯍꯥꯛꯅ ꯈꯨꯜ ꯑꯁꯤꯗꯒꯤ ꯃꯃꯥꯡ ꯄꯥꯡꯅ ꯆꯠꯈꯠꯂꯒ ꯂꯩꯔꯤꯕ ꯂꯝꯄꯥꯛ ꯑꯁꯤꯗ ꯃꯥꯈꯤ ꯍꯨꯕꯝ ꯁꯥꯔꯣ ꯑꯗꯨꯒ ꯈꯨꯜꯒꯤ ꯅꯣꯡꯄꯣꯛ ꯑꯁꯣꯝꯗꯒꯤ ꯇꯝꯌꯥꯊꯤꯜ ꯈꯨꯜ ꯑꯁꯤꯕꯨ ꯉꯥꯛꯀꯦꯀꯣ ꯍꯥꯏꯗꯨꯅ ꯍꯥꯏꯔꯛꯄꯗꯤ ꯑꯩꯅ ꯃꯁꯤꯗ ꯋꯥꯈꯜ ꯑꯁꯤ ꯈꯟꯊꯗꯨꯅ ꯑꯃꯒꯤꯁꯨ ꯐꯅꯕ ꯍꯥꯏꯗꯨꯅ ꯁꯤꯜꯂꯨꯕꯅꯤꯗꯣ ꯑꯃꯥꯏꯕ ꯇꯣꯂꯦꯟꯅ ꯍꯥꯏꯔꯛꯄꯗꯨꯗ ꯄꯣꯞꯇ ꯂꯥꯛꯂꯤꯕ ꯃꯤꯌꯥꯝꯁꯤꯡ ꯑꯗꯣ ꯃꯁꯥ ꯃꯥꯏꯊꯣꯡꯁꯤꯡ ꯑꯗꯨꯗ ꯄꯥꯈꯠꯅꯕꯒꯤ ꯃꯥꯏꯊꯣꯡꯗꯅ ꯑꯃꯥꯏꯕ ꯇꯣꯂꯦꯟꯅ ꯈꯨꯔꯥ ꯃꯥꯃ ꯏꯟꯗꯣꯟꯁꯤꯡ ꯑꯩꯒꯤꯗꯤ ꯄꯨꯛꯅꯤꯡꯗ ꯋꯥ ꯂꯣꯠꯄ ꯂꯩꯇꯅ ꯂꯣꯏꯅꯃꯛ ꯍꯥꯏꯗꯣꯛꯆꯔꯤ ꯅꯍꯥꯟ ꯃꯈꯩ ꯑꯩꯅ ꯍꯛꯊꯦꯡꯅꯅ ꯃꯌꯥꯝꯒꯤ ꯃꯐꯝꯗ ꯍꯥꯏꯗꯦ ꯇꯝꯗꯦ ꯍꯥꯏꯗꯨꯅꯁꯨ ꯋꯥꯔꯧꯕꯤꯒꯅꯨ ꯃꯌꯥꯝꯅ ꯄꯥꯈꯠꯈꯤꯒꯗ꯭ꯔꯥ ꯑꯀꯤꯕ ꯄꯣꯛꯅꯈꯤꯒꯗ꯭ꯔꯥ ꯍꯥꯏꯗꯨꯅ ꯑꯩꯅ ꯃꯌꯥꯝꯒꯤ ꯃꯐꯝꯗ ꯁꯦꯡꯗꯣꯛꯇꯕꯅꯤ ꯑꯗꯨꯕꯨ ꯍꯧꯖꯤꯛꯇꯤ ꯈꯪꯂꯕꯅꯤꯅ ꯈꯨꯜ ꯑꯁꯤ ꯊꯥꯗꯣꯛꯂꯒ ꯆꯠꯀꯦ ꯍꯥꯏꯕꯁꯨ ꯈꯟꯕꯤꯒꯅꯨ ꯑꯃꯥꯏꯕ ꯇꯣꯂꯩꯅ ꯂꯩꯅꯤꯡꯉꯩ ꯈꯨꯜꯒꯤ ꯃꯤꯑꯣꯏ ꯃꯇꯨ ꯅꯥꯝ ꯑꯃꯠꯇ ꯁꯣꯛꯍꯟꯗꯕ ꯍꯥꯏꯕꯁꯤ ꯑꯩꯒꯤ ꯂꯦꯡꯗ꯭ꯔꯕ ꯄꯥꯟꯗꯝ ꯈꯣꯏ ꯁꯥꯎꯅꯔꯕ ꯑꯍꯜꯒꯤ ꯃꯇꯝ ꯑꯣꯏꯔꯤꯕ ꯅꯨꯄꯤ ꯑꯃꯅ ꯑꯁꯨꯝꯅ ꯃꯈꯨꯠ ꯀꯥꯗ ꯊꯤꯡꯒꯠꯇꯅ ꯑꯃꯥꯏꯕ ꯇꯣꯂꯦꯟꯗ ꯍꯥꯏꯔꯛ ꯏꯕꯨꯡꯉꯣ ꯑꯃꯥꯏꯕ ꯇꯣꯂꯦꯟ ꯅꯪꯒꯤꯗꯤ ꯋꯥꯍꯩ ꯑꯗꯨ ꯈꯛꯇꯅꯤ ꯃꯃꯥꯡꯒꯤ ꯃꯇꯝꯗ ꯈꯨꯟꯖꯥ ꯀꯌꯥ ꯁꯤꯈ꯭ꯔꯦ ꯈꯨꯟꯖꯥ ꯀꯌꯥ ꯑꯁꯣꯛ ꯑꯄꯟ ꯅꯪꯈ꯭ꯔꯦ ꯅꯪꯅ ꯇꯝꯌꯥꯊꯦꯜ ꯈꯨꯜ ꯑꯁꯤꯗ ꯂꯩꯔꯛꯄ ꯃꯇꯨꯡꯗꯒꯤꯁꯨ ꯑꯗꯨꯃꯛ ꯇꯧꯏ ꯅꯪꯅ ꯃꯇꯨ ꯅꯥꯝꯃ ꯁꯣꯛꯍꯜꯂꯣꯏ ꯍꯥꯏꯔꯤꯕꯁꯤꯕꯨ ꯅꯈꯣꯏꯒꯤ ꯏꯃꯨꯡꯒꯤ ꯃꯤ ꯈꯛꯇꯒꯤꯔꯅꯤ ꯏꯕꯨꯡꯉꯣ ꯇꯣꯂꯦꯟ ꯃꯃꯥꯏ ꯃꯃꯤꯠ ꯉꯥꯡꯁꯪ ꯉꯥꯡꯏ ꯃꯍꯥꯛꯅꯗꯤ ꯊꯃꯣꯏ ꯁꯦꯡꯅ ꯍꯥꯏꯖꯔꯨꯔꯤꯕ ꯅꯨꯄꯤ ꯑꯁꯤꯅ ꯍꯥꯏꯔꯛꯂꯤꯕꯗꯨꯁꯨ ꯂꯥꯟꯕꯗꯤ ꯅꯠꯇꯦ ꯇꯣꯂꯦꯟ ꯇꯨꯃꯤꯟꯅ ꯇꯣꯂꯦꯟꯒꯤ ꯃꯑꯣꯡꯗꯨ ꯎꯕꯗ ꯈꯨꯝꯐꯝ ꯈꯪꯂꯔꯣꯏ ꯏꯀꯥꯏ ꯅꯨꯡꯁꯤ ꯌꯥꯅꯔꯦ ꯈꯪꯗꯅ ꯂꯥꯛꯂꯤꯕ ꯑꯍꯜ ꯅꯨꯄꯥ ꯑꯗꯨ ꯃꯌꯥꯝ ꯏꯕꯨꯡꯉꯣ ꯑꯃꯥꯏꯕ ꯇꯣꯂꯦꯟꯅ ꯁꯤꯜꯂꯤꯕꯁꯤꯗ ꯑꯩꯈꯣꯏꯁꯨ ꯌꯥꯐꯝ ꯊꯣꯛꯏ ꯃꯔꯩ ꯇꯧꯗꯨꯅ ꯂꯩ ꯁꯥꯡꯂꯨꯕꯒꯤ ꯀꯥꯟꯅꯕ ꯂꯩ ꯑꯩꯈꯣꯏ ꯆꯠꯂꯁꯤ ꯏꯕꯨꯡꯉꯣ ꯑꯃꯥꯏꯕ ꯇꯣꯂꯦꯟ ꯅꯪꯅ ꯌꯥꯇ꯭ꯔꯥ ꯍꯨꯟꯗꯅ ꯀꯔꯝꯕ ꯃꯇꯝꯗꯒꯤ ꯂꯥꯏꯒꯤ ꯂꯥꯏꯕꯨꯡ ꯑꯗꯨꯕꯨ ꯈꯨꯕꯝ ꯑꯗꯨꯕꯨ ꯁꯦꯝꯒꯠ ꯁꯥꯒꯠꯄ ꯍꯧꯁꯤꯒꯦ ꯍꯥꯏꯕꯗꯨ ꯃꯨꯟꯅ ꯌꯦꯡꯂꯕ ꯃꯇꯨꯡꯗ ꯑꯩꯈꯣꯏꯗ ꯈꯪꯍꯟꯕꯤꯔꯛꯎ ꯑꯩꯈꯣꯏꯁꯨ ꯁꯔꯨꯛ ꯌꯥꯖꯒꯦ ꯑꯁꯤ ꯍꯥꯏꯔꯝꯂꯒ ꯈꯨꯜꯒꯤ ꯑꯍꯜ ꯑꯣꯏꯔꯤꯕ ꯅꯤꯄꯥꯗꯨꯅ ꯃꯌꯥꯝ ꯄꯨꯝꯅꯃꯛ ꯑꯗꯣ
ꯍꯣꯏꯗꯣꯛꯂꯒ ꯊꯣꯛꯈ꯭ꯔꯦ ꯇꯣꯂꯦꯟ ꯃꯈꯨꯠ ꯄꯨꯜꯂꯒ ꯁꯣꯔ ꯑꯁꯥꯡ ꯑꯃ ꯍꯣꯗꯣꯛꯂꯒ ꯂꯩ ꯃꯍꯥꯛ ꯇꯧꯐꯝ ꯈꯪꯗ꯭ꯔꯦ ꯀꯔꯤꯕꯨ ꯇꯧꯒꯗꯕꯅꯣ ꯍꯥꯏꯗꯨꯅ ꯈꯟꯕ ꯃꯊꯥ ꯌꯥꯝꯅ ꯁꯥꯔꯝꯃꯤ ꯅꯥꯀꯜ ꯑꯁꯣꯝꯗꯅ ꯑꯃꯨꯛ ꯀꯝꯗꯧꯔꯤ ꯅꯨꯡꯊꯤꯜꯒꯤ ꯃꯇꯝ ꯂꯥꯟꯊꯔꯛ ꯅꯨꯡꯁꯥ ꯍꯥꯏꯊꯔꯛꯄ ꯃꯇꯝ ꯌꯧꯁꯤꯜꯂꯛꯂꯕꯗ ꯍꯧꯖꯤꯛ ꯈꯛꯇꯗ ꯄꯥꯎꯊꯥꯃꯩ ꯑꯗꯣ ꯏꯁꯪꯄꯥꯠ ꯍꯥꯏꯗꯅ ꯈꯪꯅꯔꯤꯕ ꯃꯐꯝ ꯑꯗꯨꯕꯨ ꯂꯥꯟꯊꯣꯔꯛꯂꯦ ꯋꯥꯡꯃꯗ ꯊꯥ ꯄꯣꯡ ꯑꯗꯨꯗꯒꯤ ꯃꯍꯥꯛꯀꯤ ꯅꯝꯕꯨ ꯑꯗꯨ ꯄꯥꯏꯔꯒ ꯐꯜ ꯂꯥꯎꯅ ꯆꯣꯡ ꯋꯥꯡꯃꯒꯤ ꯄꯥꯠꯄꯥꯜ ꯑꯗꯨꯗ ꯃꯍꯥꯛ ꯑꯗꯣ ꯂꯩꯃꯥꯏꯗ ꯃꯈꯣꯡꯒꯤ ꯁꯥꯡꯅ ꯇꯤꯡꯊꯣꯛꯂꯒ ꯂꯣꯡ ꯍꯤꯞꯄꯤ ꯉꯥꯏꯍꯥꯛꯀꯤ ꯃꯇꯨꯡꯗ ꯃꯍꯥꯛꯅ ꯍꯧꯖꯤꯛꯇ ꯇꯣꯡꯂꯝꯕ ꯄꯣꯡ ꯑꯗꯨ ꯏꯁꯤꯡ ꯃꯅꯨꯡ ꯑꯗꯣꯝꯗ ꯐꯨꯠ ꯂꯥꯎꯅ ꯄꯨꯊꯈ꯭ꯔꯦ ꯀꯔꯤꯒꯨꯝꯕ ꯑꯃꯗ ꯂꯥꯛꯇꯨꯅ ꯈꯪꯁꯤꯡ ꯊꯥꯈꯤꯕꯒꯨꯝ ꯏꯁꯤꯡ ꯃꯅꯨꯡ ꯑꯗꯨꯗ ꯄꯨꯊꯈ꯭ꯔꯦ ꯄꯥꯎꯊꯥꯃꯩ ꯃꯃꯤꯠ ꯃꯅꯥ ꯈꯪꯁꯤꯡ ꯐꯨꯛ ꯂꯥꯎꯅ ꯍꯧꯒꯠꯂ ꯌꯦꯡꯕꯗ ꯄꯣꯡ ꯑꯗꯨꯗꯤ ꯂꯩꯔꯝꯗ꯭ꯔꯦ ꯑꯁ ꯑꯣꯟꯊꯣꯛꯄꯅꯤꯀꯣ ꯄꯣꯊꯥꯕꯒꯤ ꯃꯇꯝ ꯅꯠꯇꯦ ꯑꯩ ꯃꯐꯝ ꯑꯁꯤꯗꯒꯤ ꯈꯣꯡꯗꯣꯛ ꯏꯍꯨꯜ ꯇꯝꯗꯨꯅ ꯌꯥꯏꯈꯨꯜꯒꯤ ꯃꯥꯏꯀꯩ ꯊꯨꯅ ꯄꯥꯡꯗꯕ ꯌꯥꯗꯦ ꯑꯃꯥꯏꯕ ꯇꯣꯂꯦꯟꯅ ꯍꯥꯏꯔꯛꯈꯤꯕꯗꯣ ꯃꯥꯒꯤ ꯃꯆꯥꯅꯤꯄꯥ ꯑꯁꯤꯕꯨ ꯑꯩꯅ ꯀꯟꯕꯤꯕ ꯇꯥꯔꯕꯗꯤ ꯑꯩꯒꯤ ꯏꯆꯥꯅꯤꯄꯥꯕꯨꯁꯨ ꯃꯍꯥꯛꯅ ꯀꯟꯕꯤꯒꯅꯤ ꯏꯆꯥꯒꯤꯗꯃꯛ ꯊꯋꯥꯏ ꯈꯨꯕꯥꯛꯇ ꯍꯥꯞꯇꯨꯅ ꯊꯕꯛ ꯄꯨꯝꯅꯃꯛ ꯑꯩꯅ ꯄꯥꯡꯊꯣꯛꯇꯕ ꯌꯥꯗꯕꯅꯤ ꯅꯝꯕꯣꯗ ꯄꯣꯠꯁꯤꯜꯂꯤ ꯍꯥꯏꯔꯒ ꯐꯨꯛ ꯂꯥꯎꯅ ꯍꯧꯒꯠꯄ ꯃꯇꯝ ꯑꯁꯤꯗ ꯌꯥꯝꯅ ꯉꯛꯂꯤꯕꯅꯤ ꯃꯍꯥꯛꯅ ꯂꯥꯛꯄꯗꯒꯤ ꯄꯨꯔꯛꯂꯤꯕ ꯅꯝꯕꯨ ꯇꯌꯥꯡꯈꯤꯕꯗꯣ ꯍꯧꯖꯤꯛꯇꯤ ꯈꯪꯂꯨꯝ ꯍꯦꯛ ꯂꯨꯝꯊꯔꯛꯏ ꯀꯔꯤꯅꯣ ꯁꯤꯕꯨ ꯅꯝꯕꯨꯁꯤꯗ ꯀꯔꯤ ꯌꯥꯎꯔꯕꯖꯥꯠꯅꯣ ꯏꯁꯥꯅꯒ ꯋꯥꯔꯨꯕꯁꯤꯗ ꯂꯨꯝꯊꯕꯣꯏ ꯈꯜꯂꯤꯕ ꯑꯣꯏꯔꯝꯅꯤ ꯑꯁ ꯊꯨꯅꯃꯛ ꯆꯠꯂꯒꯦꯗ ꯐꯨꯛ ꯂꯥꯎꯅ ꯍꯧꯒꯠꯂꯒ ꯄꯥꯎꯊꯥꯃꯩ ꯑꯗꯣ ꯒꯝ ꯆꯠꯈ꯭ꯔꯦ ꯌꯥꯏꯈꯨꯜꯒꯤ ꯃꯥꯏꯀꯩ ꯄꯥꯡ ꯅꯥꯀꯜ ꯑꯁꯣꯝꯗꯅ ꯑꯃꯨꯛ ꯀꯝꯗꯧꯔꯤ ꯅꯨꯡꯊꯤꯜ ꯅꯨꯃꯤꯗꯥꯡ ꯋꯥꯏꯔꯝꯒꯤ ꯃꯇꯝ ꯑꯁꯤꯗ ꯁꯒꯣꯜ ꯐꯨꯔꯨꯞ ꯊꯥꯗꯅ ꯑꯁꯝꯕꯤ ꯂꯝꯕꯤ ꯊꯤꯗꯅ ꯂꯥꯛꯄꯅ ꯀꯥꯔꯣꯡ ꯑꯃꯗꯤ ꯃꯥꯒꯤ ꯈꯣꯡꯕꯨ ꯑꯣꯏꯔꯤꯕ ꯂꯥꯏ ꯄꯥꯔꯤ ꯑꯗꯣ ꯀꯗꯥꯏꯗ ꯆꯠꯁꯤꯒꯦ ꯈꯟꯗꯅ ꯂꯥꯛꯈꯤꯕꯅꯤ ꯍꯧꯖꯤꯛꯇꯤ ꯇꯥꯝꯌꯥꯊꯦꯜ ꯈꯨꯜꯒꯤ ꯃꯥꯏꯀꯩ ꯄꯥꯡꯅ ꯂꯥꯛꯄꯅ ꯇꯥꯝꯌꯥꯊꯦꯜ ꯈꯨꯜ ꯑꯗꯣ ꯇꯥꯝꯂꯛꯇ꯭ꯔꯤ ꯅꯛꯁꯤꯜꯂꯛꯂꯤ ꯀꯥꯔꯣꯡꯒꯤ ꯋꯥꯈꯜꯗ ꯂꯥꯏꯉꯝ ꯑꯗꯨ ꯃꯥꯏꯊꯤꯕ ꯄꯤꯕ ꯈꯛꯇ ꯅꯠꯇꯅ ꯍꯥꯠꯀꯦ ꯍꯥꯏꯔꯕꯁꯨ ꯍꯥꯠꯆꯔꯁꯅꯨ ꯍꯥꯏꯗꯨꯅ ꯈꯜꯂꯤ ꯃꯍꯥꯛꯅ ꯃꯆꯥꯒꯤ ꯃꯑꯣꯡ ꯃꯇꯧ ꯌꯦꯡꯕ ꯉꯝꯗꯅ ꯈꯥꯡꯂꯤꯕ ꯃꯩꯆꯥꯛ ꯑꯗꯨ ꯑꯃꯥꯏꯕ ꯇꯣꯂꯩꯅꯁꯨ ꯃꯆꯥ ꯀꯥꯏꯅ ꯃꯩꯆꯥꯛ ꯂꯨꯁꯤꯅꯁꯨ ꯃꯆꯥ ꯁꯦꯅ ꯃꯩꯆꯥꯛ ꯈꯥꯡꯅ ꯂꯩꯕꯗꯣ ꯀꯥꯔꯣꯡꯒꯤ ꯋꯥꯈꯜ ꯑꯁꯤꯗ ꯃꯗꯨꯕꯨ ꯌꯦꯡꯕ ꯄꯥꯝꯂꯛꯂꯝꯃꯤ ꯃꯈꯨꯠ ꯌꯦꯠ ꯊꯪꯕꯗꯨꯅ ꯂꯦꯡꯕ ꯑꯣꯠꯄ ꯌꯥꯗ꯭ꯔꯕꯅꯤꯅ ꯃꯍꯥꯛ ꯃꯔꯦꯡꯕꯥꯟꯒ ꯄꯥꯅꯅ ꯐꯤꯖꯦꯠ ꯑꯃꯅ ꯆꯦꯠꯅ ꯄꯨꯟꯁꯤꯜꯂꯒ ꯃꯈꯨꯠ ꯑꯣꯏꯗꯨꯅ ꯁꯒꯣꯜ ꯁꯃꯥꯏ ꯆꯨꯝꯅ ꯃꯍꯥꯛꯅ ꯁꯒꯣꯜ ꯁꯨꯞꯂꯤ ꯄꯥꯏ ꯊꯧꯗꯨꯅ ꯂꯥꯛꯂꯤꯕ ꯍꯧꯖꯤꯛꯇꯤ ꯅꯨꯡꯁꯥ ꯍꯥꯏꯊꯔꯛꯄ ꯃꯇꯝ ꯌꯧꯁꯤꯜꯂꯛꯂꯦ ꯇꯣꯂꯦꯟꯁꯨ ꯃꯆꯥꯅꯤꯄꯥꯒꯤ ꯈꯣꯡꯒꯨꯜ ꯃꯊꯣꯡ ꯈꯪꯈꯤꯗꯕꯗꯒꯤ ꯃꯍꯥꯛ ꯁꯤꯜ ꯑꯃꯗ ꯄꯥꯡꯂꯦ ꯃꯁꯤꯗ ꯎꯡꯗꯨꯅ ꯂꯩꯕꯒꯨꯝ ꯈꯨꯜ ꯑꯁꯤꯒꯤ ꯋꯥꯈꯜ ꯈꯟꯗꯦ ꯃꯆꯥꯅꯤꯄꯥꯒꯤ ꯋꯥꯈꯜꯗꯅꯤ ꯈꯜꯂꯤꯕ ngasi di ithai thajatana numidang oirangi matam yaukshilakpasida amaiba tolena nungsuk nungjana duna lairingaida langam madu sangai mathandani lamliba oja maiba inhau langam sangau sinu oja maiba hawjada ai wa makhak tanajagi haidana lagliba kari wanoni se phida sida phamulauni hairo kari wano ojabu wakhabu inung ngaitana ui kari taurage ojabu kari su taudeda wakhallasi nungsuk nungjana dana lairi basini haibung alarngam aigi sani pagi damaktani kari budi oirugani 타크리바 샷크리바 공샷나도 레콜 하우직 파우 방다바 시다니니 파리 낭나 하이게 칸나 락리바 와도 하이로 이몽 마누 말리아 호이디 토이동 아와바 야우다브라 오자 가리수 토이동나 아와디 야우디 아두디 하이로다나 낭나 하이닝리바도 오자 말리아도 하욱시 미로리 타붐 아훔디 파질라리 그리 낭부 시행아브라니 아두디 낙호에는 닝자리보도 통란인드나 소이르로이드나 아두 보자
ꯑꯩꯅ ꯑꯣꯖꯥꯒꯤ ꯃꯐꯝꯗ ꯇꯝꯒꯦ ꯍꯥꯏꯗꯅ ꯂꯥꯛꯆꯔꯤꯕꯁꯤ ꯍꯥꯏꯕꯨꯅꯦ ꯀꯣꯏꯊꯣꯛꯇꯅ ꯂꯩꯅꯦ ꯅꯪꯅ ꯃꯃꯥꯡꯒꯤ ꯃꯇꯝꯗ ꯑꯣꯖꯥ ꯍꯣꯏꯒꯤ ꯌꯨꯝ ꯑꯁꯤꯗ ꯁꯩꯇꯦꯛ ꯂꯣꯠꯄꯤ ꯍꯥꯏꯗꯅ ꯃꯁꯥꯟꯅ ꯑꯃ ꯁꯥꯟꯅꯈꯤꯕꯗ ꯃꯗꯨꯗ ꯃꯔꯥꯏꯕꯛ ꯊꯤꯗꯨꯅ ꯁꯥꯔꯣꯏ ꯎꯁꯤꯟ ꯄꯤꯈꯤꯕꯤ ꯑꯉꯝꯂꯥ ꯀꯧꯕꯤ ꯅꯨꯄꯤ ꯃꯆꯥꯗꯣ ꯃꯊꯧꯅꯥ ꯂꯩꯕꯤ ꯄꯨꯛꯆꯦꯜ ꯆꯥꯎꯕꯤ ꯑꯉꯝꯂꯥ ꯃꯥꯒꯤ ꯊꯋꯥꯏꯅ ꯃꯅꯤꯡ ꯊꯨꯡꯅ ꯂꯥꯏꯔꯝꯂꯦꯟꯗ ꯂꯩꯖꯔꯁꯅꯨ ꯑꯗꯨ ꯀꯩꯗꯧꯔꯕ ꯑꯣꯖꯥ ꯑꯩꯅꯁꯨ ꯑꯩꯒꯤ ꯏꯆꯥ ꯑꯣꯏꯅ ꯐꯪꯖꯒꯦ ꯍꯥꯏꯗꯅ ꯍꯥꯏꯖꯈꯤꯗꯅ ꯍꯣꯏꯅꯦ ꯍꯦꯛꯇ ꯍꯥꯏꯔꯣꯅꯦ ꯅꯪꯅ ꯅꯥꯀꯣꯏꯅ ꯑꯗꯨꯃꯛ ꯍꯥꯏꯔꯒ ꯂꯩ ꯑꯗꯨꯕꯨ ꯑꯣꯖꯥ ꯍꯟꯗꯛ ꯅꯨꯃꯤꯠ ꯈꯔꯅꯤ ꯑꯁꯤꯗ ꯅꯨꯡꯇꯤ ꯅꯨꯃꯤꯠ ꯈꯨꯗꯤꯡꯒꯤ ꯑꯩꯒꯤ ꯂꯣꯏꯅꯕꯤ ꯃꯂꯤꯌꯥꯒꯤ ꯃꯪꯂꯥꯟ ꯆꯥꯗ ꯌꯦꯡꯍꯩꯗ꯭ꯔꯕ ꯅꯤꯡꯉꯝꯗꯕ ꯁꯛꯇꯝ ꯄꯨꯔꯕ ꯑꯉꯝꯂꯥꯒꯤ ꯃꯥꯏꯊꯣꯡ ꯑꯗꯣ ꯑꯉꯝꯂꯥꯗꯣ ꯂꯥꯛꯂꯒ ꯑꯩꯒꯤ ꯅꯨꯄꯤ ꯃꯂꯤꯌꯥꯁꯤꯕꯨ ꯆꯠꯁꯤ ꯂꯥꯛꯑꯣ ꯍꯥꯏꯗꯅ ꯃꯈꯨꯗꯥꯡ ꯄꯥꯏꯔꯒ ꯆꯤꯡꯉꯤ ꯍꯥꯏꯗꯅ ꯆꯞ ꯃꯥꯟꯅꯕ ꯃꯪꯂꯥꯟ ꯃꯪꯉꯤ ꯍꯥꯏꯗꯅ ꯇꯧꯏ ꯑꯁꯤꯗꯅꯤꯅꯦ ꯑꯩꯅ ꯋꯥꯈꯜ ꯅꯨꯡꯁꯨꯛ ꯅꯨꯡꯖꯥꯅꯅ ꯋꯥꯈꯜ ꯊꯣꯛꯂꯤꯕꯁꯤ ꯅꯪꯒꯤꯗꯨꯗꯤ ꯏꯕꯨꯡꯉꯣ ꯅꯈꯣꯏꯅ ꯁꯨꯝ ꯅꯤꯡꯁꯤꯡꯂꯨꯕꯒꯤ ꯄꯨꯡꯎꯗ ꯎꯕ ꯑꯣꯏꯔꯝꯒꯅꯤꯗ ꯃꯀꯨꯃꯪ ꯍꯥꯏꯕꯗꯨꯅꯤꯁꯦ ꯑꯁꯤꯕꯨ ꯃꯍꯥꯛꯇꯤ ꯅꯤꯡꯉꯝꯗꯅ ꯁꯤꯈꯤꯕꯅꯤꯅ ꯍꯧꯖꯤꯛ ꯑꯗꯨꯛ ꯇꯝꯅꯔꯥꯏ ꯄꯨꯕ ꯍꯥꯏꯕꯁꯤꯗꯤ ꯐꯅ ꯐꯒꯦꯔꯥ ꯐꯅ ꯐꯠꯂꯣꯏꯔꯥ ꯃꯤ ꯑꯗꯨꯅ ꯑꯗꯨꯃꯛ ꯑꯣꯏꯕ ꯍꯧꯅ ꯁꯥꯅꯤꯅꯤ ꯅꯪꯁꯨ ꯈꯪꯂꯤꯕ ꯅꯠꯇ꯭ꯔꯥ ꯂꯥꯟꯐꯝꯗ ꯅꯤꯡꯉꯝꯗꯅ ꯁꯤꯈꯤꯕ ꯐꯤꯕꯝ ꯆꯥꯗꯅ ꯁꯤꯈꯤꯕꯗꯨꯅ ꯂꯥꯟ ꯂꯣꯏꯈ꯭ꯔꯕꯁꯨ ꯂꯥꯟꯕꯨꯡ ꯑꯗꯨꯗ ꯇꯝꯅꯔꯥꯏ ꯁꯥꯗꯨꯅ ꯑꯗꯨꯃꯛ ꯅꯣꯡꯊꯤ ꯅꯣꯡꯂꯪꯕ ꯃꯇꯝ ꯃꯈꯣꯏꯒꯤ ꯌꯀꯥꯄꯨꯡ ꯑꯣꯏꯅ ꯀꯞꯅ ꯂꯥꯎꯅꯗꯨꯅ ꯑꯗꯨꯃꯛ ꯌꯥꯊꯣꯛꯂꯤꯕꯗꯨ ꯅꯪꯁꯨ ꯈꯪꯂꯤꯕ ꯅꯠꯇ꯭ꯔꯥ ꯊꯣꯏꯅ ꯈꯜꯂꯨꯅ ꯅꯪꯅ ꯍꯦꯛ ꯅꯨꯡꯉꯥꯏꯇ꯭ꯔꯒꯅꯦ ꯍꯣꯔꯦꯟ ꯅꯨꯃꯤꯗꯥꯡꯒꯤ ꯆꯥꯛ ꯑꯗꯣ ꯃꯥꯏꯗꯒꯤ ꯆꯥꯛ ꯃꯇꯨꯝ 3ꯒ ꯃꯩꯇꯥꯜꯗ ꯁꯤꯕꯒ ꯇꯧꯔꯒ ꯅꯈꯣꯏꯒꯤ ꯊꯣꯡꯒꯥꯜ ꯋꯥꯡꯃꯗ ꯀꯠꯊꯣꯛꯎ ꯑꯁꯤꯕ ꯃꯍꯥꯛꯀꯤ ꯁꯛꯊꯥꯗꯨ ꯇꯝꯂꯒ ꯌꯦꯡꯉꯣ ꯀꯔꯤꯁꯨ ꯂꯨꯅ ꯈꯜꯂꯨꯅ ꯏꯕꯨꯡꯉꯣ ꯌꯥꯝꯅ ꯅꯨꯡꯉꯥꯏꯖꯔꯦ ꯑꯣꯖꯥ ꯑꯗꯨꯗꯤ ꯅꯅꯥꯎ ꯑꯃꯨꯛ ꯌꯧꯖꯈ꯭ꯔꯒꯦ ꯍꯥꯏꯔꯤꯕ ꯊꯕꯛ ꯑꯗꯣ ꯅꯅꯥꯎ ꯁꯣꯏꯗꯅ ꯄꯥꯡꯊꯣꯛꯆꯒꯦ ꯂꯥꯡꯉꯝ ꯑꯗꯨ ꯊꯨꯅ ꯄꯔꯞ ꯑꯃꯨꯛ ꯆꯦꯟꯈ꯭ꯔꯦ ꯃꯌꯨꯝꯗ ꯇꯣꯂꯦꯟ ꯃꯁꯤꯜꯗ ꯁꯣꯜꯂꯨ ꯑꯣꯟꯊꯣꯛꯅ ꯃꯔꯥꯏꯕꯛ ꯊꯤꯔꯕꯅꯤꯗꯀꯣ ꯃꯥꯂꯤꯌꯥ ꯅꯄꯨꯔꯣꯏꯕꯒꯤ ꯃꯌꯨꯝꯗ ꯅꯌꯨꯝ ꯄꯥꯜꯂꯦ ꯍꯥꯏꯗꯨꯅꯁꯨ ꯅꯅꯦꯝ ꯅꯀꯨꯅ ꯀꯌꯥꯗꯤ ꯊꯤꯅ ꯑꯣꯠꯄꯤꯈꯤꯕ ꯍꯧꯖꯤꯛꯇꯗ ꯅꯨꯡꯉꯥꯏ ꯃꯇꯣꯝ ꯂꯣꯝꯂꯛꯄ ꯍꯧꯔꯛꯄ ꯃꯇꯝ ꯑꯁꯤꯗ ꯀꯔꯤꯅꯣꯅꯦ ꯇꯧꯔꯤꯕꯁꯤꯕꯣ ꯈꯪꯗ꯭ꯔꯦꯗ ꯃꯈꯣꯏꯒꯤ ꯇꯝꯌꯥꯊꯦꯜ ꯈꯨꯜ ꯑꯁꯤ ꯇꯨꯔꯩ ꯏꯔꯩꯗꯤ ꯏꯃꯨꯡ ꯈꯨꯗꯤꯡꯃꯛ ꯆꯦꯟꯕ ꯆꯥꯏ ꯈꯣꯌꯨꯝ ꯃꯄꯨ ꯂꯥꯏꯅꯤꯡꯊꯧ ꯃꯍꯥꯛꯀꯤ ꯈꯨꯕꯝ ꯑꯁꯤ ꯃꯇꯪꯒ ꯈꯨꯗꯣꯜ ꯇꯝꯈꯤꯕ ꯇꯥꯔꯕꯗꯤ ꯈꯔꯗꯤ ꯁꯥꯐꯔꯒꯅꯤꯗꯅꯁꯤ ꯑꯁꯨꯝꯅ ꯍꯥꯏꯔꯤꯉꯩꯁꯤꯗ ꯏꯃꯨꯡ ꯑꯗꯣꯝꯗꯒꯤ ꯂꯨꯁꯤꯅ ꯇꯣꯂꯦꯟ ꯀꯧꯔꯤ ꯇꯣꯂꯦꯟ ꯏꯃꯨꯡꯗ ꯆꯪꯉꯤ ꯂꯨꯁꯤꯅ ꯏꯕꯨꯡꯗ ꯑꯩ ꯍꯥꯏꯅꯤꯡꯅ ꯂꯩꯕ ꯀꯔꯤꯒꯨꯝꯕ ꯑꯃꯈꯛꯇ ꯍꯥꯏꯒꯤꯗꯅ ꯏꯕꯨꯡ ꯍꯥꯏꯌꯨꯅꯤ ꯀꯔꯤ ꯋꯥꯅꯣ ꯏꯕꯨꯡ ꯑꯩꯈꯣꯏꯒꯤ ꯌꯨꯝꯌꯥꯏ ꯀꯥ ꯑꯁꯤꯗ ꯃꯃꯥꯡꯒꯤ ꯃꯇꯝꯗ ꯑꯩꯒꯤ ꯂꯩꯈꯤꯗ꯭ꯔꯕ ꯄꯥꯕ ꯊꯥꯡꯇꯦꯅ ꯊꯝꯕꯤꯔꯝꯕ ꯌꯣꯠꯀꯤ ꯇꯥꯕꯨ ꯃꯅꯨꯡꯗ ꯌꯥꯎꯕ ꯂꯥꯏꯒꯤ ꯂꯥꯏꯔꯤꯛ ꯑꯗꯨꯕꯨ ꯑꯗꯨ ꯀꯔꯤ ꯇꯧꯔꯕ ꯃꯗꯨꯒꯤ ꯂꯥꯏꯒꯤ ꯂꯥꯏꯔꯤꯛ ꯑꯗꯨ ꯁꯤꯖꯤꯟꯅꯔꯦ ꯍꯥꯏꯔꯒ ꯍꯧꯖꯤꯛ ꯊꯣꯛꯂꯤꯕ ꯑꯩꯈꯣꯏꯒꯤ ꯏꯃꯨꯡꯒꯤ ꯇꯨꯔꯩꯔꯩ ꯆꯜꯂꯤꯕꯁꯤꯕꯨ ꯈꯖꯤꯛ ꯃꯇꯦꯡ ꯂꯧꯕ ꯌꯥꯔꯣꯏꯗ꯭ꯔꯅꯤ ꯂꯨꯁꯤ ꯋꯥꯍꯩ ꯑꯗꯨ ꯑꯅꯤꯔꯛ ꯁꯨꯅ ꯍꯥꯏꯒꯅꯤ ꯑꯆꯝꯕ ꯂꯥꯏꯒꯤ ꯂꯥꯏꯔꯤꯛ ꯅꯠꯇꯦ ꯑꯐꯕ ꯂꯥꯏꯒꯤ ꯂꯥꯏꯔꯤꯛꯁꯨ ꯅꯠꯇꯦ ꯃꯗꯨꯒꯤ ꯂꯥꯏꯒꯤ ꯂꯥꯏꯔꯤꯛꯇꯨ ꯑꯩ ꯃꯈꯥ ꯊꯥꯅꯤꯡꯗꯦ ꯃꯐꯝ ꯑꯁꯤꯗ ꯎꯁꯤꯟ ꯑꯣꯏꯅꯁꯨ ꯊꯝꯈ꯭ꯔꯤꯕꯗꯨꯅꯤ ꯅꯄꯥꯕꯨꯡ ꯑꯗꯨꯅ ꯃꯆꯥ ꯅꯪꯕꯨ ꯅꯨꯡꯁꯤꯕꯒꯤꯗꯃꯛ ꯈꯨꯗꯣꯜ ꯇꯝꯕꯤꯔꯝꯕꯗꯨꯗꯤ ꯅꯠꯇꯦꯅ ꯌꯨꯝꯌꯥꯏꯗꯕꯨ ꯑꯗꯨꯒꯨꯝꯕ ꯃꯇꯤꯛ ꯃꯌꯥꯏ ꯂꯩꯔꯕ ꯄꯣꯠꯁꯛ ꯑꯃ ꯐꯨꯝꯗꯨꯅ ꯊꯝꯂꯝꯕ ꯍꯥꯏꯕꯁꯤꯕꯨ ꯑꯐꯕꯔꯅꯤ ꯃꯗꯨꯒꯤ ꯋꯥꯗꯨ ꯄꯜꯂꯒꯅꯨ ꯆꯥꯛꯀꯤ ꯐꯤꯕꯝ ꯑꯗꯨꯕꯨ ꯀꯌꯥꯝ ꯌꯧꯁꯤꯜꯂꯛꯂꯒꯦ ꯑꯩꯕꯨ ꯆꯥꯛ ꯂꯥꯝꯃꯤꯗ ꯑꯃꯥꯏꯕ ꯇꯣꯂꯦꯟ
Khodak asida makok thong ngaurang tawraklami. Lucy do mamai do lairang adu to onchilaga mai adu insali amai batoli mamit ngaurang tawdu da makok adu pai Lucy da khanging thorakpasida Lucy do mai phat on lai thore masamana do iphan phanna mamit adu da khami mai na ngorong saklaga maya do kathoklaga haina ngangbagi satam do amai batoli toen khanglau khlei ima haina khang Mehaki mikupta Lucy manakta sangaga ibung kaidawragi ibung tole wakhal khangta taraklaba mal Lucy ai kokse ngaururi nang ising do khusaya mate kalo ising ing law pundigi kalaga tole ndi ibi ising adu thakpa ama iba tole wakhal khangta tari ngai haki mamangda mahangda ukhiba saktam adu Karin matang sariba kadaidagi uraklibano haibado mahak khanpham khanglamni mahak na makok ngawraklibsin mara ama ahing tumboi tumdaboi tawkhibaduna oirakliba sala natragana masagi wakhal hena khanjin manmadagi oirakliba sala haidana amaiba tole do khalam masaside tu khya khyoksum nyaki mangda mang ukhiba Lucy gi saktamado ningsing ibong si Kauna phag ase aswai da tharagi aswai sidang hak hipiro ai sak ase thuna yang na loi silak lagi ibung bu sak yam na lam labrani Lucy ai sak lam ba maktinati adubu sak tu khara thuna yang silo ngasidi ai wakhansi nina tadi karigoma thokan ningdaba thawdokamadi thokadaba mali ai di ikaw bukawini ngasay do ima do humang yam na sawi amok da hogal o ngihak da pamgi hayram banini ai na ngihak tang ima hipiramo ai sak may amok da taga lokige rambadeg ai di sangdri da na Lucy do hogalaga mama tarik thagi manak sang ima tarik thado akibagi masak mare yedo sang na tingthok laga subayam Kain hekdama tingtok naglay matin orta mami aduna shuktok na jena ushalagalay taona akiba konjel mata ibong imasi karino mataw kre ibong ngamuk dalao tolen prap chensili masado paigay singogum tagtang nimok tolen hasiri piba mamanidana mahanga siliba kudayedo matu ohum tok na tok aduga mariyedo pairaga lairibada mahak sumthoklei prokalawi tarik thagi maredo aduga mayado kathokhallaga phakthoklaga maredo namsi maredo musin muraba maro yo amaiba tolena masilna laison sona na tapna namsin bri maki indri yanungaduda jingshan krem maredo madudi tarikta ishwar mapi hona mahak ngasai maka ishwar thinglubai mongda wakhal tarkan Mami tipang mengamri. Himagi bungo. Tolena. Mamagi masamana do pasena lo simbi. Lucina tarik hagi makong no ibiri. Ima kaidoragi. Ima na toram libasibu. Ima kari diwi. Imagi naktakana sanga. Himagi bungo. Has imadi loiridana imadi loiri tolena ima mitu pangoni mitu isyan ganuni tarikta ki ay mit pangbaki ay mit usyangi mit pangbaki tolena ima nasa toleni ima ginakta lairibasi karigi aduk mipairi banuni ima si Mito amuk ta pasina pangbiu sima. Ay kini bungo. Ay oningde. Ay saktamdo oningde. Hima sima. Nasala iba sidi ima. Laining tau sanam hima naukoli ba. Yung sida ba kanano ima na nungsi haita ba saktam. Yengning da ba saktam. Uni hari ba tubo ima. Nasa hayos. Nasa amay ba tolay na naktalay ba sidi. Milay kanano ima da hinjin mga
Tarik Thana Ataina Tini Bungo Haire Mamito Pangtori Mamito Koro Kuroi Olagi Kana Shulayam de Mamonu Piyama di Maki Masane Panata Tarik Tha Shor Asangam Hondok Laga Tapna Tamtri Himagi Bungo Atai Kana Shunati Laklam Livado Aigi Shunung Shiraba Langam Nini Kari Highway Ma Langam Asyang Maki Langam Lare Langam Ipagi Bungo Langam Tolen Suwakal Oil Tabn Lak Lakanko Lucina Ibung Karino Ibung Sunga Wayabra Ima Nashunu Pagi Mong Mataudu Amuk Tam Karama Pilam de Lag Livno Mahakto Mamay Mamit Ado Imak Makshali Kuso Kumela Mata Tokti Aduga Ibungo Mahakshu Mare Ido Sang Ting Tok Laka Padrak Ni Hairaga Mare Ido na Lagi Mamit Tuso Ngoro Kali Makong Nama Sigli Tauraga Makut Nama Dana Kari Gumba Lairik Gumba Mashupai Magi Kuchiya Kwan Birusu Matat na makwang do yali Ay ginagta sum na sangsilak pani Ay so wangang balayeng pajin kiba na lawa kong busum Madudagi ingak samsidak kan na mesilak pati Ay wakal takitra ibong Kurino Imana hayri bisibo Nasa asing magdamakang topi Toleni Mamay pamangaluda Mamay nung po una famlaga mami generation Laimi tanaga yeng matamda Imong asildi Lai fataba Kongul mami faw tali Lai fataba ki samin faw fangdi Yung ima pala sumni Tonggal wang manatana Yung ingko nung asidaso Lai fataba mati fong Siyang ako faw manin pangdi Toleni mami tak na pangtori Ima Lai fataba na tima Imagi mita Ishaga nungai tabaduda Masin marang uri bani ima Nasana layri basidi Si imana Kiya hangoy ba pukta ba Ishara tu sungnama Agi lai shulama kag shonjagi Mama tarik tangi lawai len pududa Amai ba tolay na laiwa makag shon Masado madudagi Tuga chap yung amudo tarik ta Tam intagri kudak tapal Tolena Haima putharo ko karisu tauroi Maya sang batang maya si Imagi pamang sida nga na tara Lucy Nangasway paubudang haiduro Tarik tana Imagi bungo Imaw siya do maglayjara sanuda Hasak in kado Nahak ni hek Tongtok uro Hadugane Imadi sabu saning reda Nakwaya ni kak hek saro Imagi sadaba yadaba nini Ima sara hinbado haiganu nasa tawai nungai ti haigan Nasa na kayarak imada haijak rabado di Lucy nga sway pao ng haiduro Lucy so pakat na loyab Amay ba tolen sumangay nga ki mamang na mahak na Lucy gisaktam uki ba duga Mama na hausik laingang imong mataw Manak jang silaga makauri mit di haigan na haidi basib Marigalay na basalakan Ado mahak na munakan tarabatong ta Lucy Imasi Pungkoy loy daw Taibang miyoy ba'y koy Dihiya sinalosil labadi Mita Aki ba Masin marang ngakta ni urak ka daw ba Taibang kanana ting mga manati Nung magiliya palay ito na asiba hay di ba koyong maduna Imagi taibang haksa nga sibo Sa sinbahawan Liya palay Nato na imasi masim lang uy ba kaya si uraki Nang nagsiksin na sino Imagi pe naman ang nakunagadaban Nang na imada aki ba pokpayan Ima na panagkiri hayra kaso Nang na puming patagadaban ni Kolosi Ibong Ado sakumlo ibong na dumang Saktuloy silam laban na tronaham Ensang ado ay na Aray ba tong laga Tidorak laga taban Laila mo, imagi sak hana imbirasi Asi hayraga tolen sakom da sangkari
루시도는 다릭타게 만나거든. 타고 동시. 걸린 짝꿍 마도도 레이랑 낙도 밤나. 마음이 하기 마망데 루시기 시작다 마도 우크리거든. 가리노 하이니까. 아시행 마키디 또레나 시나수. 도와닝다바 타우독 아마리. 마사니 팔라잉엄나 삿크리거든 톡리시. 아마 이거 또랭기 마미딱 우크리거든. 가리다기노 하이바 따라거든. 마키 마사니 팔라잉엄마도나 마땅히 강원 하이리바 라이릭 아도기. 마누마두다. 징산 크라가 동안마 말랑 다이방 발 습파 마탐다 탱나라키바 우라키바 까야드나 마키 마파 또레나 시다 사키나 오이나 비바니 이틸라마디 강할리바 아마이바 또렌수 자콩니 싹 엔상싱에도 로이 신도나 누미당기 싹사라 담나바 호나라 마탐디 하우진키 행실라게 굿다 마이라 빠이드라바니 우드라바 마탐 다시 마탐 아쉬움는 반야am 상느들라 ngasi numidangsi leptuna setlagadi sungsoi soidunadi yauragadaban yaikul haibdu adubu tolenaga sinabirakiban numidangi matamdadi yaikulladu sanglugan ainadi isani palainga madudadi sinakidri akau pareisandra namuna sinariba sini haidna pauthamai hairakpadi mak numidangi matamsi mafam chaba amada pothanabagidamatta mahaki namda poriba phiyo madubu khaodu tapna thai lum hek law hek thang thagiba kama sadu khangya maira chawdi do mak sukhan manak pe yut madugi phat khidraba manu khangi pat aduna matam si kaya di mangan khra madugi pat aduna pung aduna honda naw aduna imda jara chat tarang ba kari su khuro parau ta oiram tara ngarang yauragadabani yaikul haibdo aduga ngasina bakhoi maning singjau haiba asana khulgi chingadu yauragadaba hoidai nghakum hangsikla mafam sidadi karisu miwa khol minul khol ngarangi tamnara yadugumudi udredana aiswa sa kai phangeta de harinunga mari akaujing haraugi mako simangai ne ha yakta potha pauthamaido mahaki purakhiba mahaki sana thangna kayado lokthokna sai adu mahanga lairiba sidai hara chalaga napi habungi marumdagi kana gumba aman lotna mangonda septha yengbagi samillamadi masara phanglami pauthamai adu thoina khalludi ma hena akiba puknuragana akiba ulluragana ngarang dum henjelakani hai Sabam to pasarga mang hit libugi akoibada mai mafum kaya amusu hora maya yuta mang tumna siam sar nakala somna ahingi matam lep palaitana adumak lakpana arang khoranga pumna mak tungoi naram laga hausikti tamya thel khullado yauxilakadori mitna ori karong amari lai parido karong ibongo lai pari amuk tangai kho tamya thil khul laibudo asidigi nakna uriba masigi mainga phangliba khullasibu numirangi matamdadi sang phare khudong thiyogi masak mafuma swai sida ahingi hariklasi nongala kanda oina sanglasi irenjana kabo kai langon bo hairi sing khaurang manadi loini do ai khoina lairiba pukphri oi komoi tawriba sidagi isingsu phana luna oi ising ase pukpena mukta thaki aduga potharasi kumthai ising adu soki hek tawbaga karong amukta ngai khoibungo amukta ngai ko masigi ising se thakpa yaba natini pukri ko masi acham manati mamangi matamda kayarak phulluraban adu mathanna ta adumak lairgani masigi ko masi pattabagi haurakpham oiba noroki kongumani masi deheng nangna thakluba tar nangna sagi lango langdai matik me pum nang mangna karisu laitraba tumit kang onro nang laikhiba ta mioi satamda hanjilak ki wari taibang kaya tin kangi mapok tun hing masu yaw khrab adu haibdi ki khorang lamaga khangan hal singran mani Horel nongan lagi matamda pukriya sidagi nang karigumba angat pipang kar uafang madudai
ꯑꯩꯅ ꯍꯥꯏꯖꯤꯟꯕ ꯅꯠꯇꯦ ꯈꯧꯔꯥꯡꯕꯗꯨ ꯈꯥꯡꯉꯨ ꯅꯪ ꯅꯤꯄꯥ ꯅꯠꯇꯕ꯭ꯔꯥ ꯑꯁꯨꯛ ꯋꯥꯅ ꯑꯁꯝꯕꯤ ꯂꯝꯕꯤ ꯊꯤꯗꯨꯅ ꯆꯤꯡꯂꯛ ꯃꯔꯛ ꯂꯣꯛ ꯐꯥꯎꯗꯨꯅ ꯂꯥꯛꯂꯒ ꯃꯐꯝ ꯑꯁꯤꯗꯤ ꯀꯔꯤꯁꯨ ꯅꯠꯇꯕ ꯏꯁꯤꯡ ꯈꯧꯔꯥꯡꯕꯒꯤꯗꯃꯛꯇ ꯇꯝꯊꯤꯔꯕ ꯏꯁꯤꯡ ꯑꯁꯤ ꯊꯛꯂꯨꯔꯒ ꯊꯋꯥꯏ ꯑꯔꯦꯝꯕꯗ ꯃꯥꯡꯕ ꯈꯪꯉꯨ ꯊꯛꯇ ꯃꯥꯡꯕꯗꯨ ꯅꯪ ꯄꯥꯝꯂꯕ꯭ꯔꯥ ꯂꯥꯛꯂꯣ ꯄꯣꯊꯥꯔꯁꯤ ꯅꯁꯥꯗ ꯈꯧꯔꯥꯡꯕ ꯏꯁꯤꯡ ꯑꯁꯤ ꯅꯪꯕꯨ ꯆꯤꯡꯁꯤꯟꯕꯒꯨꯝꯗꯤ ꯑꯗꯨꯃꯛ ꯐꯥꯎꯒꯅꯤ ꯃꯗꯨꯕꯨ ꯅꯍꯥꯛ ꯅꯁꯥꯅ ꯅꯁꯥꯕꯨ ꯈꯟꯊꯖꯕ ꯐꯊꯖꯕ ꯇꯥꯕ ꯂꯥꯏ ꯄꯔꯤꯗꯨ ꯏꯁꯤꯡꯗ ꯈꯧꯔꯥꯡꯕꯅꯗꯤ ꯂꯣꯏꯔꯕꯅꯤ ꯑꯗꯨꯕꯨ ꯃꯥ ꯀꯥꯔꯣꯡꯅ ꯍꯥꯏꯔꯛꯄꯗꯨꯗꯒꯤ ꯑꯀꯤꯕ ꯑꯃ ꯄꯣꯛꯇꯨꯅ ꯊꯛꯇꯗꯤ ꯊꯛꯂꯔꯣꯏꯒꯦ ꯍꯥꯏꯗꯨꯅ ꯈꯜꯂꯝꯃꯤ ꯁꯒꯣꯜꯁꯤꯡ ꯑꯗꯨꯁꯨ ꯃꯅꯥꯛ ꯑꯗꯨꯋꯥꯏꯗꯨꯗ ꯂꯩꯔꯤꯕ ꯅꯥꯄꯤ ꯍꯅꯧꯁꯤꯡ ꯑꯗꯣ ꯅꯨꯃꯤꯗꯥꯡꯒꯤ ꯃꯇꯝꯁꯤꯗ ꯆꯥꯔꯤ ꯑꯌꯨꯛ ꯅꯨꯡꯊꯤꯜꯒꯤ ꯃꯇꯝꯗꯗꯤ ꯄꯤꯖꯕꯣꯏ ꯄꯤꯖꯗꯕꯣꯏ ꯂꯦꯞꯇꯅ ꯂꯥꯛꯄꯅꯤꯅ ꯀꯥꯔꯣꯡꯅ ꯇꯝꯌꯥꯊꯦꯜ ꯈꯨꯜ ꯑꯁꯤꯗ ꯂꯥꯛꯄ ꯃꯇꯝ ꯑꯁꯤꯗ ꯑꯃꯥꯏꯕ ꯇꯣꯂꯦꯟꯒ ꯁꯛꯀ ꯁꯛꯀ ꯊꯦꯡꯅꯕ ꯃꯇꯝꯗ ꯁꯥꯃꯨ ꯃꯌꯣꯡ ꯌꯥꯕ ꯃꯇꯝꯗ ꯀꯔꯤꯕꯨ ꯍꯥꯏꯅꯒꯗꯧꯔꯤꯕ ꯀꯔꯤꯕꯨ ꯑꯣꯏꯒꯗꯧꯔꯤꯕ ꯑꯗꯨꯒ ꯈꯨꯜ ꯑꯁꯤꯗ ꯂꯩꯔꯤꯕ ꯈꯨꯟꯖꯥ ꯃꯤꯌꯥꯝ ꯑꯁꯤꯅ ꯀꯥꯔꯣꯡ ꯑꯃꯗꯤ ꯂꯥꯏ ꯄꯥꯔꯤ ꯑꯁꯤꯕꯨ ꯇꯝꯌꯥꯊꯦꯜ ꯈꯨꯜꯁꯤꯗ ꯆꯪꯕꯨ ꯆꯪꯍꯟꯒꯗꯧꯔꯤꯕ ꯑꯗꯨꯕꯨ ꯀꯔꯤꯒꯨꯝꯕ ꯆꯪꯍꯟꯗꯕ ꯇꯥꯔꯕꯁꯨ ꯀꯥꯔꯣꯡ ꯑꯁꯤꯅꯗꯤ ꯅꯝꯖꯥ ꯅꯝꯊꯦꯛꯅꯕꯗꯤ ꯇꯧꯔꯛꯂꯒꯅꯤ ꯃꯥꯒꯤ ꯋꯥꯁꯛ ꯉꯥꯛꯄ ꯉꯝꯅꯕꯒꯤꯗꯃꯛꯇ ꯈꯨꯟꯖꯥ ꯑꯣꯏꯔꯕꯁꯨ ꯑꯃ ꯑꯣꯏꯔꯕꯁꯨ ꯃꯤꯅꯨꯡꯁꯤꯗꯤ ꯄꯣꯛꯂꯣꯏꯗꯧꯔꯤ ꯑꯣꯟꯊꯣꯛꯄꯅꯤ ꯃꯄꯨ ꯃꯍꯥꯛꯅ ꯇꯝꯕꯤꯕ ꯃꯄꯨ ꯃꯍꯥꯛꯀꯤ ꯀꯨꯝꯍꯩ ꯑꯁꯤ ꯌꯦꯡꯕ ꯇꯥꯔꯤ